ꯀꯅꯥꯒꯨꯝꯕ ꯅꯨꯄꯤ ꯑꯃꯅ ꯁꯥꯎꯔꯛꯄ ꯃꯇꯝꯗ ꯃꯍꯥꯛꯀꯤ ꯅꯨꯄꯥ ꯑꯗꯨꯅ ꯁꯕꯔ ꯇꯧꯔꯕ, "ꯑꯩꯒꯤ ꯅꯨꯄꯤꯁꯦ ꯁꯥꯎꯔꯕꯅꯤ, ꯑꯗꯨꯅ ꯑꯩ ꯁꯕꯔ ꯇꯧꯔꯒꯦ" ꯍꯥꯏꯅ ꯈꯜꯂꯒ ꯁꯕꯔ ꯇꯧꯕ ꯇꯥꯔꯕ, ꯁꯕꯔ ꯇꯧꯔꯤꯕ ꯅꯨꯄꯥ ꯑꯗꯣ ꯃꯗꯨꯗ ꯑꯜꯂꯥꯍ ꯔꯕꯨꯜ ꯏꯖꯠꯅ ꯁꯕꯔ ꯑꯌꯨꯕꯀꯤ ꯁꯋꯥꯕ ꯄꯤꯅꯒꯅꯤ꯫ ꯁꯕꯔ ꯑꯌꯨꯕ, ꯀꯔꯝꯕ ꯁꯕꯔ ꯑꯌꯨꯕ? ꯋꯥꯍꯤ ꯑꯗꯨꯒꯨꯝꯂꯕ ꯁꯕꯔ ꯑꯌꯨꯕ꯫ ꯍꯖꯔꯠ ꯑꯌꯨꯕ ꯅꯕꯤ ꯑꯜꯂꯥꯍꯒꯤ ꯅꯕꯤꯅꯤ꯫ ꯃꯍꯥꯛꯉꯣꯟꯗ ꯑꯜꯂꯥꯍꯅ ꯆꯍꯤ 18 ꯑꯅꯥꯕ ꯑꯃ ꯊꯥꯕ ꯃꯇꯝꯗ ꯃꯍꯥꯛꯅ ꯆꯤꯟꯗꯒꯤ ꯎꯐꯐꯥꯎ ꯍꯥꯏꯗꯕꯗ ꯁꯕꯔ ꯇꯧꯈꯤꯕ ꯃꯇꯝꯗ ꯐꯪꯈꯤꯕ ꯁꯋꯥꯕꯇꯣ, ꯃꯗꯨꯒ ꯆꯞ ꯃꯥꯟꯅ ꯃꯥꯒꯤ ꯅꯨꯄꯥ ꯑꯗꯨꯅ ꯁꯕꯔ ꯇꯧꯕ ꯃꯇꯝꯗ ꯅꯨꯄꯤ ꯑꯗꯨꯅ ꯁꯥꯎꯔꯛꯑꯦ ꯍꯥꯏꯅ ꯈꯪꯕ ꯃꯇꯝꯗ, "ꯑꯩ ꯁꯕꯔ ꯇꯧꯔꯒꯦ" ꯍꯥꯏꯅ ꯇꯧꯕ ꯃꯇꯝꯗ, ꯑꯗꯨꯒꯤ ꯁꯋꯥꯕꯇꯨꯒ ꯆꯞ ꯃꯥꯟꯅꯕ ꯑꯜꯂꯥꯍꯅ ꯄꯤꯒꯅꯤ꯫ ꯅꯨꯄꯤ ꯅꯪꯅꯁꯨ ꯑꯩꯒꯤ ꯅꯨꯄꯥꯅ ꯁꯥꯎꯔꯛꯄ ꯃꯇꯝꯗ, ꯑꯩꯒꯤ ꯋꯥ ꯁꯥꯎꯈ꯭ꯔ ꯃꯥꯜꯂꯦ ꯍꯥꯏꯅ ꯈꯜꯂꯒ ꯃꯥꯅ ꯉꯥꯡꯉꯛꯄ, ꯍꯥꯏꯔꯛꯄ ꯃꯇꯝꯗ ꯈꯨꯝꯗꯕꯤꯗ ꯑꯩꯅ ꯁꯕꯔ ꯇꯧꯕ ꯇꯥꯔꯒꯗꯤ, ꯑꯜꯂꯥꯍꯅ ꯃꯁꯤꯒꯤ ꯁꯕꯔ ꯑꯌꯨꯕꯀꯤ ꯁꯋꯥꯕꯁꯦ ꯄꯤꯅꯕꯤꯒꯅꯤ ꯁꯤꯅꯤ ꯍꯥꯏꯁꯦ꯫ ꯁꯦꯀꯦꯟ ꯑꯃꯈꯛꯇꯪ ꯁꯕꯔ ꯇꯧꯕ ꯃꯇꯝꯗ ꯑꯗꯨꯛ ꯌꯥꯝꯅ ꯆꯥꯎꯈ꯭ꯔꯕ ꯁꯋꯥꯕꯁꯦ ꯐꯪꯕꯒꯤ ꯃꯍꯨꯠꯇꯅꯤ ꯑꯩꯈꯣꯏꯅ ꯉꯁꯤ ꯁꯕꯔ ꯇꯧꯔꯣꯏ, ꯃꯥꯅ ꯍꯥꯏꯔꯛꯑꯒꯗꯤ ꯑꯩ ꯈꯨꯝꯗꯕ ꯌꯥꯗꯦ ꯍꯥꯏꯅ ꯈꯜꯂꯒ ꯈꯨꯝꯃꯒꯗꯤ ꯁꯕꯔ ꯑꯌꯨꯕꯀꯤ ꯁꯋꯥꯕꯁꯨ ꯐꯪꯉꯣꯏ, ꯁꯩꯇꯥꯟꯅ ꯑꯩꯈꯣꯏ ꯅꯈꯣꯏ ꯑꯅꯤꯒꯤ ꯃꯔꯛꯇ ꯊꯤꯅꯍꯟꯒꯅꯦꯕ꯫ ꯑꯗꯨꯅ ꯑꯩꯈꯣꯏ ꯁꯥꯎꯔꯛꯄ ꯃꯇꯝꯗ ꯑꯩꯈꯣꯏ ꯁꯕꯔ ꯇꯧꯁꯦꯕ, ꯏꯟꯁꯥ ꯑꯜꯂꯥꯍ꯫ ꯖꯍꯅꯝꯒꯤ ꯃꯩꯒꯤ ꯃꯅꯨꯡꯒꯤ ꯖꯣꯂꯤ ꯀꯣꯂꯤ ꯑꯗꯨꯅ ꯃꯁꯝ ꯑꯁꯤꯗ ꯄꯨꯡꯈꯠꯂꯒ ꯃꯁꯥꯒꯤ ꯍꯛꯆꯥꯡ ꯑꯁꯤꯅ ꯃꯈꯥꯗ ꯆꯣꯟꯊꯔꯒ ꯃꯍꯥꯛꯁꯦ ꯑꯖꯥꯕ ꯄꯤꯌꯦ꯫ ꯑꯃꯨꯛꯇꯪ ꯌꯦꯡꯉꯣꯕ, ꯑꯩꯒꯤ ꯏꯁꯥꯁꯤ, ꯍꯛꯆꯥꯡꯁꯤ ꯊꯧꯔꯤ ꯑꯃꯅ ꯑꯩꯒꯤ ꯁꯝꯁꯤꯗ ꯄꯨꯜꯂꯣ, ꯑꯗꯨꯒ ꯍꯛꯆꯥꯡꯒꯤ ꯕꯣꯗꯤꯒꯤ ꯑꯔꯨꯝꯕꯁꯤ ꯃꯈꯥꯗ ꯂꯨꯝꯊꯍꯜꯂꯒ ꯌꯦꯡꯉꯣ꯫ ꯃꯇꯝ ꯑꯗꯨ ꯅꯪꯒꯤ ꯍꯛꯆꯥꯡꯒꯤ ꯁꯝ ꯑꯗꯨꯅ ꯄꯨꯜꯂꯤꯕ ꯁꯑꯣꯟꯁꯤꯡ ꯑꯗꯨ ꯐꯛꯑꯒ ꯂꯥꯛꯇꯕ꯭ꯔꯥ ꯌꯦꯡꯉꯣꯕ꯫ ꯖꯍꯅꯝꯒꯤ ꯃꯅꯨꯡꯗ ꯃꯁꯝ ꯑꯗꯨ ꯃꯊꯛꯇ ꯄꯨꯡꯈꯠꯂꯒ ꯃꯁꯥ ꯑꯗꯨꯅ, ꯕꯣꯗꯤ ꯑꯗꯨꯅ ꯃꯈꯥꯗ ꯆꯣꯟꯊꯔꯒ, ꯆꯣꯟꯊꯔꯤꯕ ꯕꯣꯗꯤ ꯑꯗꯨꯅ ꯖꯍꯅꯝꯒꯤ ꯃꯩꯅ ꯆꯥꯛꯈꯠꯂꯛꯑꯒ ꯑꯖꯥꯕ ꯄꯤꯕ ꯍꯧꯋꯦꯅ ꯍꯥꯏ꯫ ꯐꯥꯇꯤꯃꯥ ꯑꯃꯁꯨꯡ ꯑꯂꯤꯅ ꯍꯥꯏꯈꯤ, ꯃꯈꯣꯏꯁꯤꯡ ꯑꯗꯨ ꯀꯔꯝꯕ ꯗꯨꯅꯤꯌꯥꯗ ꯑꯜꯂꯥꯍꯅ ꯌꯥꯗꯕ ꯊꯕꯛ ꯇꯧꯔꯛꯄꯒꯤꯅꯣ ꯍꯥꯏꯕ ꯃꯇꯝꯗ, ꯃꯈꯣꯏꯁꯤꯡ ꯑꯗꯨꯅ ꯃꯌꯨꯝꯗꯒꯤ ꯊꯣꯛꯄ ꯃꯇꯝꯗ ꯄꯔꯗꯥ ꯇꯧꯗꯕꯤꯗ, ꯑꯩ ꯐꯖꯩ ꯍꯥꯏꯁꯅꯨ, ꯑꯩ ꯅꯤꯡꯊꯤ ꯍꯥꯏꯁꯅꯨ, ꯑꯩ ꯃꯌꯥꯝꯗꯒꯤ ꯑꯩꯕꯨ ꯍꯦꯟꯅ ꯏꯍꯦꯜ ꯍꯦꯜꯂꯦ ꯍꯥꯏꯅ ꯈꯟꯖꯅꯨ ꯍꯥꯏꯅ ꯈꯜꯂꯒ ꯊꯣꯛꯂꯛꯏꯕ, ꯆꯠꯂꯛꯏꯕ ꯑꯗꯨꯒꯨꯝꯂꯕ ꯅꯨꯄꯤꯁꯤꯡ ꯑꯗꯣ, ꯃꯈꯣꯏꯁꯤꯡ ꯑꯗꯨꯗꯤ ꯉꯁꯤ ꯖꯍꯅꯝꯗ ꯑꯜꯂꯥꯍꯅ ꯑꯖꯥꯕ ꯄꯤꯍꯧꯔꯤꯁꯤꯅ ꯍꯥꯏꯌꯦ꯫ ꯅꯨꯡꯁꯤꯕꯤꯗꯨꯅ ꯅꯈꯣꯏ ꯑꯩꯈꯣꯏꯅ ꯀꯔꯤꯒꯨꯝꯕ ꯆꯨꯝꯅ ꯇꯧꯗ꯭ꯔꯒꯗꯤ ꯃꯁꯤꯒꯤ ꯑꯖꯥꯕꯁꯤ ꯁꯨꯡꯁꯣꯏ ꯁꯣꯏꯗꯅ ꯑꯜꯂꯥꯍꯒꯤ ꯃꯅꯥꯛꯇ ꯐꯪꯒꯅꯦꯕ꯫ ꯑꯜꯂꯥꯍꯒꯤ ꯅꯕꯤꯅ ꯍꯥꯏꯔꯝꯕꯅꯤ, ꯀꯩꯗꯧꯅꯨꯡꯗ ꯂꯥꯟꯕ ꯌꯥꯔꯣꯏꯗꯕꯅꯦꯕ꯫ ꯗꯨꯅꯤꯌꯥꯗ ꯅꯪ ꯑꯩ ꯐꯖꯩ ꯍꯥꯏꯁꯅꯨ ꯍꯥꯏꯅ ꯈꯜꯂꯒ ꯊꯣꯛꯏꯕ, ꯑꯩ ꯅꯤꯡꯊꯤ ꯍꯥꯏꯁꯅꯨ ꯍꯥꯏꯅ ꯈꯜꯂꯒ ꯊꯣꯛꯏꯕ ꯅꯨꯄꯤ ꯑꯗꯣ ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯅ ꯃꯐꯤ ꯑꯃꯐꯥꯎꯕ ꯌꯥꯎꯗꯕꯗ ꯃꯩꯗꯥꯟ ꯃꯦꯁꯔꯒꯤ ꯅꯨꯃꯤꯠꯇ ꯃꯤ ꯃꯌꯥꯝꯁꯤꯡ ꯑꯗꯨꯒꯤ ꯃꯃꯥꯡꯗ ꯐꯔꯤꯁꯇꯥꯗ ꯍꯨꯀꯨꯝ ꯄꯤꯒꯅꯤ꯫ ꯑꯗꯨꯅ ꯐꯨꯂꯥꯅ ꯅꯨꯄꯤ ꯑꯗꯣ ꯗꯨꯅꯤꯌꯥꯗ ꯃꯥ ꯐꯖꯩ ꯍꯥꯏꯁꯅꯨ ꯍꯥꯏꯅ ꯈꯜꯂꯒ ꯊꯣꯛꯆꯜꯂꯒ ꯐꯖꯅꯕꯅꯤꯗꯃꯛꯇꯅꯤ ꯍꯥꯏꯅ ꯄꯔꯗꯥ ꯇꯧꯔꯛꯇꯕ ꯂꯩꯔꯛꯄꯅꯤ꯫ ꯍꯧꯖꯤꯛꯇꯤ ꯃꯥ ꯃꯐꯤ ꯑꯃꯐꯥꯎꯕ ꯌꯥꯎꯗꯕꯤꯗ ꯖꯍꯟꯅꯝꯒꯤ ꯃꯥꯏꯀꯩꯗ ꯎꯞꯄꯒ ꯆꯤꯡꯉꯒ ꯂꯪꯊꯣꯛꯑꯅ ꯑꯜꯂꯥꯍꯅ ꯍꯨꯀꯨꯝ ꯄꯤꯔ ꯂꯪꯊꯍꯟꯒꯅꯤ꯫ ꯃꯐꯤ ꯑꯃꯐꯥꯎꯕ ꯌꯥꯎꯗꯕꯗ ꯉꯁꯤ ꯃꯤ ꯃꯉꯥ 10ꯒꯤ ꯃꯃꯥꯡꯗ ꯑꯩ ꯐꯖꯩ ꯍꯥꯏꯁꯅꯨ ꯍꯥꯏꯅ ꯈꯜꯂꯤꯕ ꯅꯪ ꯍꯌꯦꯡ ꯑꯜꯂꯥꯍꯒꯤ ꯃꯃꯥꯡꯗ ꯃꯩꯗꯥꯅꯤ ꯃꯦꯁꯔꯒꯤ ꯌꯥꯝꯈ꯭ꯔꯕ ꯃꯤ ꯃꯌꯥꯝꯒꯤ ꯃꯃꯥꯡ ꯑꯗꯨꯗ ꯆꯤꯡꯉꯒ ꯃꯐꯤ ꯌꯥꯎꯗꯕꯗ ꯂꯪꯗ ꯃꯇꯝꯗ ꯅꯪ ꯀꯌꯥꯝ ꯏꯀꯥꯏꯒꯅꯤ? ꯃꯗꯨꯒꯤ ꯃꯇꯝ ꯑꯗꯨ ꯑꯜꯂꯥꯍ ꯅꯪ ꯀꯟꯕꯤꯌꯨ ꯍꯥꯏꯅ ꯑꯩꯈꯣꯏ ꯍꯧꯖꯤꯛ ꯅꯤꯒꯗꯕ ꯅꯠꯇꯕ꯭ꯔꯥ? ꯃꯥꯒꯤ ꯃꯆꯥ ꯑꯗꯨꯅ ꯃꯌꯨꯝꯗꯒꯤ ꯅꯥꯇꯩ ꯆꯥꯗꯕ ꯐꯤ ꯁꯦꯠꯂꯒ ꯊꯣꯛꯈꯤꯕ ꯃꯇꯝꯗ ꯃꯃꯥ ꯑꯃꯗꯤ ꯃꯄꯥ ꯑꯅꯤꯃꯛ ꯑꯗꯨꯅ ꯃꯥꯡꯒꯣꯟꯗ ꯐꯝꯃꯒ ꯑꯩꯒꯤ ꯏꯆꯥꯁꯤ ꯆꯨꯡ ꯐꯤꯔꯥꯟ ꯆꯥꯔꯦ, ꯃꯌꯥꯝꯗꯒꯤ ꯏꯍꯦꯟ ꯍꯦꯜꯂꯦ ꯍꯥꯏꯅ ꯈꯜꯂꯒ ꯃꯆꯥ ꯑꯗꯨ ꯐꯖꯔꯦ ꯍꯥꯏꯅ ꯇꯁꯕꯤꯍ ꯆꯠꯅꯍꯧꯔꯦꯕ꯫ ꯅꯈꯣꯏ ꯅꯪꯒꯤ ꯅꯆꯥ ꯑꯗꯨꯅ ꯊꯣꯛꯈꯤꯕ ꯃꯇꯝꯗ ꯊꯣꯛꯏꯕ ꯃꯑꯣꯡ ꯑꯗꯨꯗꯤ ꯀꯔꯤꯅꯣ ꯍꯥꯏꯔꯒ ꯀꯧꯁꯤꯜꯂꯒ ꯏꯆꯥ ꯅꯪꯅ ꯁꯦꯠꯂꯤꯕ ꯗ꯭ꯔꯦꯁꯇꯨ ꯑꯣꯟꯅꯔꯦ, ꯆꯨꯝꯅ ꯁꯦꯠꯂꯒ ꯊꯣꯛꯎꯅꯗꯤ ꯑꯩꯈꯣꯏ ꯀꯅꯥꯝ ꯑꯣꯟꯊꯣꯛꯇꯦ꯫ ꯂꯦꯀꯤꯟ ꯁꯦꯠꯂꯤꯕ ꯗ꯭ꯔꯦꯁ ꯑꯗꯨꯅ ꯃꯑꯣꯡ ꯆꯥꯗꯕ ꯑꯗꯨꯗꯤ ꯑꯩꯈꯣꯏꯅ ꯉꯁꯤ ꯋꯥ ꯋꯥ ꯇꯧꯅꯍꯧꯔꯤꯕ ꯑꯗꯣ ꯍꯌꯦꯡ ꯀꯌꯥꯃꯠꯀꯤ ꯅꯨꯃꯤꯠꯇ ꯅꯪꯕꯨꯁꯨ ꯑꯜꯂꯥꯍꯅ ꯐꯥꯕ ꯃꯇꯝꯗ ꯅꯆꯥꯕꯨꯁꯨ ꯑꯜꯂꯥꯍꯅ ꯐꯥꯒꯅꯤ꯫ ꯑꯩ ꯑꯜꯂꯥꯍ, ꯑꯩꯒꯤ ꯀꯔꯤꯁꯨ ꯏꯔꯥꯜ ꯂꯩꯇꯦ, ꯑꯩꯒꯤ ꯏꯃꯥ ꯏꯄꯥꯅ ꯀꯔꯤꯁꯨ ꯇꯝꯕꯤꯔꯛꯇꯕꯅꯤ, ꯏꯃꯥ ꯏꯄꯥꯅ ꯀꯔꯤꯁꯨ ꯊꯤꯡꯉꯛꯇꯕꯅꯤ, ꯏꯃꯥ ꯏꯄꯥꯅ ꯀꯔꯤꯁꯨ ꯑꯩꯉꯣꯟꯗ ꯇꯧꯒꯅꯨ ꯍꯥꯏꯅ ꯊꯤꯡꯉꯛꯇꯦ ꯍꯥꯏꯕ ꯃꯇꯝꯗ ꯀꯧꯔꯛꯑꯣ ꯑꯗꯨꯒꯨꯝꯂꯕ ꯅꯨꯄꯤ ꯑꯁꯤꯒꯤ ꯃꯃꯥ ꯃꯄꯥ ꯑꯗꯨ ꯍꯥꯏꯔꯒ ꯀꯧꯔꯒ ꯑꯜꯂꯥꯍꯅ ꯅꯪ ꯀꯔꯤꯒꯤꯗꯃꯛꯇ ꯅꯆꯠꯇ꯭ꯔꯣꯃꯣ? ꯅꯪꯅ ꯉꯁꯤ ꯑꯃꯜ ꯏꯕꯥꯗꯠ ꯃꯌꯥꯝ ꯑꯃ ꯇꯧꯔꯛꯄ ꯇꯥꯔꯒꯁꯨ ꯅꯪ ꯗꯨꯅꯤꯌꯥꯗ ꯄꯣꯛꯑꯝꯃꯤꯕ ꯅꯆꯥ ꯑꯗꯨ ꯅꯪ ꯀꯔꯤꯁꯨ ꯇꯝꯃꯛꯇꯕꯅꯦꯅ ꯅꯪ ꯖꯟꯅꯠꯇ ꯆꯠꯄ ꯌꯥꯔꯣꯏ꯫ ꯆꯠꯂꯣ, ꯅꯆꯥꯒ ꯄꯨꯟꯅ ꯖꯍꯟꯅꯝꯗ ꯆꯠꯂꯣꯅ ꯑꯜꯂꯥꯍꯅ ꯏꯟꯊꯒꯅꯤ꯫ ꯅꯨꯡꯁꯤꯕ ꯏꯆꯤꯟ ꯏꯅꯥꯎꯁꯤꯡ, ꯑꯩꯅ ꯋꯥ ꯑꯃ ꯍꯥꯏꯕ ꯌꯥꯗꯦ ꯍꯥꯏꯕꯒꯨꯝꯅ ꯑꯩꯒꯤ ꯅꯨꯄꯤꯗ ꯈꯨꯠ ꯊꯥꯕꯒꯨꯝꯕ ꯏꯀꯥꯏꯕ ꯈꯪꯗꯕ꯭ꯔꯥ ꯅꯃꯥꯏꯗꯣ? ꯉꯁꯤ ꯑꯩꯒꯤ ꯂꯦꯡ ꯃꯥꯟꯅꯗꯕ, ꯑꯩꯒꯤ ꯏꯈꯥ ꯇꯥꯕ, ꯑꯩꯒꯤ ꯏꯅꯥꯎ ꯑꯃꯅ ꯑꯩꯉꯣꯟꯗ ꯀꯥꯏ ꯍꯧꯔꯛꯑꯦꯅ ꯑꯩꯅ ꯃꯥꯒ ꯂꯥꯛꯑꯣ ꯃꯨꯛꯅꯥ ꯇꯧꯔꯁꯤ, ꯐꯨꯅꯔꯁꯤ ꯍꯥꯏꯅ ꯉꯁꯤ ꯀꯅꯥ ꯇꯧꯕꯅꯣ? ꯃꯗꯨꯒꯤ ꯃꯤꯗꯨ ꯑꯆꯧꯕ ꯃꯤ ꯑꯗꯨ ꯑꯄꯪꯕꯅꯤ, ꯏꯀꯥꯏꯕ ꯈꯪꯗꯕꯅꯤ ꯍꯥꯏꯅ ꯃꯌꯥꯝꯅ ꯍꯥꯏꯅꯕꯗ ꯂꯦꯡꯒꯥ ꯃꯥꯟꯅꯕꯗ ꯃꯥꯅ ꯃꯨꯀꯥꯕꯤꯂꯥ ꯇꯧꯒꯦꯗꯤ ꯂꯩꯇ꯭ꯔꯒ ꯃꯥꯒꯤ ꯃꯈꯥ ꯇꯥꯕꯗ ꯑꯗꯨꯃꯛꯅꯤ꯫ ꯅꯪꯉꯣꯟꯗꯒꯤ ꯍꯦꯟꯅ ꯁꯣꯜꯂꯕ ꯅꯨꯄꯤ ꯑꯗꯨꯗꯕꯨ ꯅꯪꯅ ꯍꯥꯏꯕ ꯌꯥꯗꯦ, ꯅꯪꯅ ꯇꯧꯕ ꯌꯥꯗꯦ ꯍꯥꯏꯅ ꯈꯨꯠ ꯊꯥꯕꯒꯤ ꯀꯔꯤ ꯑꯔꯊꯅꯣ? ꯏꯁꯂꯥꯝꯅ ꯅꯨꯄꯤꯗ ꯐꯨꯕꯒꯤ ꯍꯛ ꯑꯃꯐꯥꯎ ꯄꯤꯗꯦ꯫ ꯌꯍꯥ ꯇꯛꯀꯤ ꯄꯤꯕ ꯑꯃꯈꯛꯇꯪ ꯂꯩ꯫ ꯃꯗꯨꯒꯤ ꯍꯛ ꯑꯗꯨ ꯈꯛꯇꯅꯤ꯫ ꯂꯦꯀꯤꯟ ꯑꯩꯈꯣꯏꯅ ꯉꯁꯤ ꯐꯨꯔꯤꯕ ꯃꯑꯣꯡ ꯑꯁꯤꯗꯤ ꯏꯁꯂꯥꯝꯅ ꯉꯁꯤ ꯏꯖꯥꯖꯠ ꯄꯤꯗꯦ꯫ ꯑꯩꯈꯣꯏꯗꯤ ꯁꯥ ꯁꯟ ꯍꯨꯏ ꯍꯧꯗꯣꯡ ꯍꯥꯠꯄꯒꯨꯝꯅ ꯃꯃꯥꯏ ꯃꯃꯤꯠ ꯀꯥꯏꯕ ꯃꯈꯣꯏ, ꯃꯈꯣꯡ ꯃꯈꯨꯠ ꯇꯦꯛꯄ ꯃꯈꯣꯏ ꯑꯩꯒꯤ ꯅꯨꯄꯤꯗ ꯐꯨꯕꯤꯔꯤ꯫ ꯀꯌꯥ ꯅꯪ ꯏꯀꯥꯏꯕ ꯈꯪꯗꯕ꯭ꯔꯥ? ꯑꯜꯂꯥꯍꯒꯤ ꯅꯕꯤꯅ ꯍꯥꯏꯔꯝꯃꯤ, ꯗꯨꯅꯤꯌꯥꯗ ꯈ꯭ꯋꯥꯏꯗꯒꯤ ꯐꯠꯇꯕ ꯃꯤ ꯑꯗꯨꯗꯤ ꯑꯗꯨꯒꯨꯝꯂꯕ ꯅꯨꯄꯥ ꯑꯗꯨꯅꯤ, ꯃꯥꯒꯤ ꯃꯇꯨ ꯑꯗꯨꯗ ꯃꯈꯨꯠ ꯊꯥꯔꯕ ꯃꯤ ꯑꯗꯨ ꯈ꯭ꯋꯥꯏꯗꯒꯤ ꯐꯠꯇꯕꯅꯤ꯫ ꯅꯪꯉꯣꯟꯗꯒꯤ ꯍꯦꯟꯅ ꯁꯣꯜꯂꯦ ꯈꯪꯉꯕ ꯃꯤ ꯑꯗꯨꯅ ꯅꯪꯅ ꯀꯔꯤꯒꯤꯗꯃꯛꯇꯅꯣ ꯈꯨꯠ ꯊꯥꯕꯤꯔꯤꯕ ꯑꯗꯨ? ꯅꯪꯅ ꯉꯁꯤ ꯅꯨꯡꯁꯤꯅ ꯇꯧꯒꯗꯕ ꯅꯠꯇꯕ꯭ꯔꯥ? ꯍꯥꯏꯌꯣꯕ꯫ ꯑꯔꯦ ꯚꯥꯏ ꯁꯥꯍꯕ, ꯀꯅꯥꯁꯨ ꯂꯩꯇꯕ, ꯀꯅꯥꯁꯨ ꯈꯪꯅꯗꯕ ꯌꯨꯝ ꯑꯗꯨꯗ ꯃꯇꯣꯝꯈꯛ ꯅꯨꯡꯉꯥꯏꯅ ꯃꯃꯥꯒꯤ ꯇꯝꯄꯥꯛꯇ ꯆꯥꯅꯤꯡꯕ ꯆꯥꯔꯒ, ꯇꯨꯝꯅꯤꯡꯕ ꯇꯨꯝꯃꯝꯃꯒ, ꯍꯤꯞꯅꯤꯡꯕ ꯃꯑꯣꯡꯗ ꯍꯤꯞꯅꯤꯡꯉꯒ, ꯇꯧꯅꯤꯡꯕꯗ ꯇꯧꯔꯝꯕ ꯑꯗꯣ ꯂꯣꯏꯅꯃꯛ ꯀꯠꯊꯣꯛꯑꯝꯃꯤ꯫ ꯑꯗꯨꯗꯨꯒ ꯅꯠꯇꯕ꯭ꯔꯥ ꯅꯪꯒꯤ ꯅꯌꯨꯝꯗ ꯉꯁꯤ ꯅꯪꯅ ꯄꯨꯔꯒ ꯂꯥꯛꯏꯗꯨ? ꯀꯅꯥꯝꯐꯥꯎ ꯈꯪꯅꯕ ꯅꯠꯇꯦ, ꯅꯪ ꯈꯛꯇꯅꯤ ꯃꯥꯅ ꯈꯪꯉꯒ ꯂꯥꯛꯏꯁꯦ꯫ ꯍꯦꯛꯇ ꯈꯪꯒꯗꯕ ꯌꯨꯝꯗꯨꯗ ꯂꯥꯛꯄ ꯃꯇꯝꯗ ꯃꯇꯝ ꯈꯔꯗꯤ ꯑꯩꯅ ꯁꯕꯔ ꯇꯧꯔꯒ ꯃꯥꯒꯤ ꯑꯦꯗꯖꯁ ꯑꯣꯏꯗ꯭ꯔꯤ ꯐꯥꯎꯕ, ꯃꯐꯝ ꯑꯗꯨꯗ ꯃꯥꯅ ꯑꯦꯗꯖꯁ ꯑꯣꯏꯔꯛꯑꯒ ꯄꯨꯔꯥ ꯍꯩꯅꯕꯤ ꯑꯣꯏꯗ꯭ꯔꯤ ꯐꯥꯎꯗꯤ ꯑꯩꯅ ꯁꯕꯔ ꯇꯧꯔ ꯃꯥꯒꯤꯗꯃꯛꯇ ꯃꯇꯝ ꯀꯥꯏꯊꯣꯛꯄꯤꯕꯗꯤ ꯌꯥꯏꯗꯅ꯫ ꯅꯨꯡꯁꯤꯔꯕ ꯏꯆꯤꯜ ꯏꯅꯥꯎꯁꯤꯡ, ꯀꯅꯥꯒꯨꯝꯕ ꯅꯨꯄꯤ ꯑꯃꯅ ꯃꯥꯒꯤ ꯃꯄꯨꯔꯣꯏꯕꯗ ꯏꯖꯥꯖꯠ ꯂꯧꯔꯕ ꯃꯇꯨꯡꯗ ꯃꯥꯒꯤ ꯃꯄꯥꯝ ꯑꯗꯨꯗ ꯑꯩꯒꯤ ꯏꯃꯥ ꯏꯄꯥ ꯎꯅꯔꯨꯒꯦ, ꯏꯃꯥ ꯏꯄꯥ ꯎꯅꯔꯒ ꯑꯜꯂꯥꯍ ꯅꯪꯅ ꯌꯥꯕꯤꯅꯤꯡꯉꯥꯏꯗꯃꯛꯇꯅꯤ ꯍꯥꯏꯅ ꯈꯜꯂꯒ ꯆꯠꯄ ꯇꯥꯔꯒꯗꯤ, ꯉꯁꯥꯏ ꯆꯠꯄ ꯃꯇꯝꯗ ꯅꯨꯄꯤ ꯑꯗꯨꯅ ꯆꯠꯄ ꯃꯇꯝꯗ ꯈꯣꯡꯊꯥꯡ ꯑꯃꯃꯝ ꯊꯥꯡꯕ ꯃꯇꯝꯗ ꯑꯜꯂꯥꯍꯅ ꯅꯦꯀꯤ 100 ꯄꯤꯅꯕꯤꯒꯅꯤ, ꯒꯨꯅꯥ 100 ꯑꯜꯂꯥꯍꯅ ꯀꯣꯛꯊꯣꯛꯄꯤꯒꯅꯤ ꯑꯃꯁꯨꯡ ꯖꯟꯅꯠꯇ ꯊꯥꯛ 100 ꯋꯥꯡꯍꯟꯒꯅꯤꯌꯦ꯫ ꯑꯗꯨ ꯋꯥꯈꯜ ꯅꯤꯌꯠ ꯀꯔꯤ ꯇꯧꯕ ꯇꯥꯏ? ꯑꯩꯅ ꯉꯁꯤ ꯆꯠꯂꯤꯕꯁꯤ ꯏꯄꯥꯝꯗ ꯑꯩꯒꯤ ꯏꯃꯥ ꯑꯃꯗꯤ ꯏꯄꯥꯗꯨ ꯎꯅꯔꯒ, ꯑꯩꯒꯤ ꯏꯃꯥ ꯏꯄꯥꯗꯨ ꯎꯅꯔꯒ ꯑꯜꯂꯥꯍ ꯅꯪ ꯌꯥꯕꯤꯅꯤꯡꯉꯥꯏꯗꯃꯛꯇꯅꯦ ꯍꯥꯏꯅ ꯈꯜꯂꯒ ꯆꯠꯄ ꯇꯥꯔꯒꯗꯤ, ꯈꯣꯡꯊꯥꯡ ꯑꯃꯃꯝꯗ ꯑꯜꯂꯥꯍꯅ ꯁꯋꯥꯕ 100 ꯄꯤꯅꯕꯤꯒꯅꯤ, ꯒꯨꯅꯥ 100 ꯀꯣꯛꯊꯣꯛꯄꯤꯒꯅꯤ, ꯑꯃꯨꯛ ꯖꯟꯅꯠꯇ ꯊꯥꯛ 100 ꯑꯜꯂꯥꯍꯅ ꯋꯥꯡꯍꯟꯒꯅꯤ꯫ ꯁꯤꯒꯤ ꯁꯋꯥꯕꯁꯦ ꯑꯩꯈꯣꯏꯅ ꯅꯤꯌꯠ ꯇꯧꯕ ꯍꯩꯇ꯭ꯔꯒꯗꯤ, ꯑꯩꯈꯣꯏꯅ ꯋꯥꯈꯜ ꯅꯤꯌꯠ ꯁꯦꯡꯗ꯭ꯔꯒꯗꯤ ꯁꯋꯥꯕꯁꯤ ꯐꯪꯕ ꯉꯝꯃꯣꯏꯕ꯫ ꯑꯗꯨꯝ ꯆꯠꯂꯤꯃꯦ, ꯑꯗꯨꯝ ꯆꯠꯄ ꯌꯥꯏ꯫ ꯑꯅꯥꯕꯁꯨ ꯂꯩꯇꯕ, ꯆꯤꯟꯒꯤ ꯑꯅꯥꯕꯁꯨ ꯂꯩꯇꯕ, ꯍꯛꯆꯥꯡꯒꯤ ꯑꯜꯂꯥꯍꯅ ꯄꯥꯠ 160, 160 ꯄꯤꯔꯤꯕ ꯑꯗꯨꯛ ꯌꯥꯝꯂꯕ ꯄꯥꯠ ꯃꯌꯥꯝꯁꯦ ꯑꯜꯂꯥꯍꯅ ꯑꯅꯥꯕ ꯑꯝꯇꯁꯨ ꯄꯤꯁꯨ ꯄꯤꯗꯕꯤꯗ, ꯑꯩ ꯌꯨꯝꯗ ꯅꯃꯥꯖ ꯁꯣꯟꯒꯦ ꯍꯥꯏꯅ ꯑꯖꯥꯟꯒꯤ ꯃꯈꯣꯟ ꯇꯥꯔꯒ ꯌꯨꯝꯗ ꯅꯃꯥꯖ ꯁꯣꯜꯂꯤꯕ ꯃꯤꯗꯣ ꯑꯜꯂꯥꯍ ꯔꯕꯨꯜ ꯏꯖꯠꯅ ꯆꯞꯄ ꯃꯇꯝꯗ ꯃꯥ ꯀꯅꯥꯅ ꯀꯟꯕꯅꯣ ꯌꯦꯡꯁꯦ꯫ ꯃꯥ ꯍꯌꯦꯡ ꯑꯜꯂꯥꯍꯅ ꯅꯥꯀꯟ ꯅꯥꯝꯃꯈꯛ ꯆꯤꯡꯍꯟꯗ꯭ꯔꯣ? ꯑꯜꯂꯥꯍꯅ ꯃꯈꯨꯠ ꯅꯥꯝꯃꯈꯛ ꯇꯠꯍꯟꯗ꯭ꯔꯣ? ꯃꯔꯣꯟ ꯊꯣꯛꯍꯟꯗ꯭ꯔꯣ? ꯆꯠꯄ ꯉꯝꯍꯟꯗ꯭ꯔꯣ? ꯌꯥ ꯇꯛꯀꯤ ꯐꯝꯃꯒꯕꯨ ꯅꯃꯥꯖ ꯁꯣꯟꯕ ꯉꯝꯍꯟꯗ꯭ꯔꯣ? ꯃꯥ ꯃꯥꯏ ꯆꯠꯅꯤꯡꯕ ꯃꯇꯝ ꯆꯠꯄ ꯐꯪꯒꯗ꯭ꯔꯥ ꯍꯥꯏꯌꯣ? ꯐꯪꯒꯗ꯭ꯔꯥ ꯍꯥꯏꯌꯣ, ꯃꯥꯏ ꯆꯠꯅꯤꯡꯕ ꯃꯇꯝꯗ? ꯑꯔꯦ ꯚꯥꯏ, ꯅꯪꯅ ꯊꯕꯛ ꯅꯨꯡꯊꯤꯟ ꯖꯣꯍꯣꯔ ꯆꯠꯂꯨꯔꯁꯨ, ꯑꯁꯔ ꯆꯠꯂꯨꯔꯁꯨ, ꯃꯒ꯭ꯔꯤꯕꯇꯗꯤ ꯍꯜꯂꯛꯏ, ꯏꯁꯥꯗꯗꯤ ꯍꯜꯂꯛꯏ, ꯐꯖꯔꯗꯗꯤ ꯅꯪ ꯅꯌꯨꯝꯗ ꯂꯩ꯫ ꯀꯔꯤꯒꯤꯅꯣ ꯑꯗꯨꯒꯤ ꯃꯇꯝꯗꯨ ꯅꯪ ꯃꯁꯖꯤꯗ ꯊꯣꯛꯂꯛꯄ ꯉꯝꯗ꯭ꯔꯤꯕ? ꯑꯗꯨꯛꯀꯤ ꯃꯇꯤꯛ ꯌꯥꯝꯅ ꯊꯃꯣꯏꯁꯤ ꯆꯥꯛꯑꯦ ꯍꯥꯏꯕ ꯃꯇꯝꯗ, ꯅꯃꯥꯖꯀꯤ ꯂꯦꯞꯂꯤꯉꯩꯒꯤ ꯑꯀꯥꯃꯠ ꯍꯥꯏꯔꯤꯉꯩ ꯃꯇꯝ ꯌꯧꯔꯛꯄ ꯃꯇꯝꯗ, ꯕꯤꯆꯥꯔꯥ ꯑꯗꯨꯛ ꯌꯥꯝ ꯆꯥꯎꯈ꯭ꯔꯕ ꯃꯍꯂꯥ ꯑꯃꯒꯤ ꯏꯃꯥꯝꯒꯤ ꯃꯇꯨꯡꯗ ꯁꯨꯝꯅꯒꯤ ꯃꯤ ꯑꯅꯤꯈꯛ ꯂꯦꯞꯄꯒ ꯖꯃꯥꯠ ꯂꯦꯞꯄ ꯍꯥꯏꯕꯁꯤ, ꯑꯜꯂꯥꯍ ꯔꯕꯨꯜ ꯏꯖꯠꯀꯤ ꯃꯃꯥꯡꯗ ꯍꯌꯦꯡ ꯅꯈꯣꯏ ꯐꯥꯕ ꯃꯇꯝꯗ ꯀꯔꯝꯅ ꯅꯈꯣꯏ ꯆꯦꯟꯕꯅꯣ ꯌꯦꯡꯒꯦꯕ, ꯅꯨꯡꯁꯤꯕ ꯏꯆꯤꯟ ꯏꯅꯥꯎꯁꯤꯡ꯫ ꯀꯔꯤꯒꯤꯅꯣ ꯅꯈꯣꯏ ꯅꯃꯥꯖ ꯁꯣꯜꯂꯗꯕꯨ ꯑꯣꯏꯔꯗꯤ ꯃꯁꯖꯤꯗ ꯑꯆꯧꯕ ꯑꯃ ꯄꯩꯁꯥ ꯃꯌꯥꯝ ꯆꯪꯕ ꯁꯥꯔꯤꯁꯦ ꯍꯥꯏꯌꯣꯕ? ꯂꯣꯏꯅ ꯍꯥꯡꯍꯜꯂꯒ ꯊꯝꯅꯤꯡꯉꯥꯏꯔꯣꯕ? ꯀꯔꯤꯒꯨꯝꯕ ꯅꯃꯥꯖ ꯁꯣꯟꯗꯕ ꯃꯤ ꯑꯃꯅ ꯅꯈꯣꯏ ꯑꯩꯉꯣꯟꯗ ꯋꯥꯗꯥ ꯇꯧꯔꯛꯄ ꯇꯥꯔꯒꯁꯨ, ꯃꯥꯒꯤ ꯋꯥꯐꯝ ꯅꯈꯣꯏ ꯊꯥꯖꯒꯅꯨ꯫ ꯀꯔꯤꯒꯤꯗꯃꯛꯇ? ꯑꯜꯂꯥꯍꯒꯤ ꯐꯥꯎ ꯑꯣꯏꯕ ꯉꯝꯗꯕ ꯅꯪꯅ ꯑꯩꯒꯤꯗꯃꯛꯇ ꯀꯔꯤ ꯐꯅꯕ ꯇꯧꯔꯛꯀꯗ꯭ꯔꯕꯣꯅ ꯃꯉꯣꯟꯗ ꯍꯥꯏꯌꯣꯕ꯫ ꯅꯪ ꯑꯍꯥꯟꯕꯗ ꯅꯪꯕꯨ ꯁꯦꯝꯕꯤꯔꯤꯕ, ꯅꯪ ꯅꯃꯤꯠ ꯎꯔꯝꯗꯕꯗꯒꯤ ꯑꯜꯂꯥꯍꯅ ꯎꯍꯟꯕꯅꯤ, ꯅꯪ ꯅꯈꯣꯡ ꯆꯠꯄ ꯉꯝꯃꯝꯗꯕꯗꯒꯤ ꯑꯜꯂꯥꯍꯅ ꯆꯠꯄ ꯉꯝꯍꯟꯕꯅꯤ, ꯅꯪ ꯋꯥ ꯉꯥꯡꯕ ꯉꯝꯗꯕꯗꯒꯤ ꯑꯜꯂꯥꯍꯅ ꯅꯪꯕꯨ ꯉꯥꯡꯕ ꯉꯝꯍꯟꯕꯅꯤ꯫ ꯂꯣꯏꯅꯃꯛ ꯅꯪꯒꯤ ꯅꯃꯥꯒꯤ ꯃꯕꯨꯛ ꯃꯅꯨꯡꯗꯒꯤ ꯅꯪ ꯀꯅꯥꯅ ꯔꯤꯖꯛ ꯌꯧꯍꯟꯕꯅꯣ? ꯊꯥ 9, 10, ꯆꯍꯤ 1 ꯃꯃꯥꯒꯤ ꯃꯕꯨꯛ ꯃꯅꯨꯡꯗ ꯅꯧ ꯄꯨꯔꯒ ꯂꯩꯕ ꯃꯇꯝꯗ ꯀꯅꯥꯒꯨꯝꯕ ꯃꯤ ꯑꯃꯐꯥꯎꯅ ꯔꯤꯖꯛ ꯌꯧꯍꯟꯕ ꯉꯝꯗꯕ ꯃꯐꯝ ꯑꯗꯨꯗ ꯀꯅꯥꯅ ꯌꯧꯍꯜꯂꯛꯑꯒ ꯑꯩꯈꯣꯏꯕꯨ ꯄꯤꯖ ꯄꯤꯊꯛ ꯇꯧꯔꯛꯄꯅꯣ? ꯑꯜꯂꯥꯍ ꯈꯛꯇꯅ ꯌꯧꯍꯜꯂꯛꯄ ꯅꯠꯇꯕ꯭ꯔꯥ? ꯑꯗꯨꯒꯤ ꯑꯜꯂꯥꯍ ꯑꯗꯨꯒꯤ ꯈ꯭ꯋꯥꯏꯗꯒꯤ ꯆꯥꯎꯕ ꯍꯨꯀꯨꯝ ꯅꯃꯥꯖ ꯃꯇꯝ ꯃꯉꯥ ꯑꯗꯨ ꯐꯥꯎꯕ ꯑꯩꯅ ꯅꯪꯅ ꯁꯣꯟꯕ ꯉꯝꯗ꯭ꯔꯒꯗꯤ ꯀꯔꯤꯅꯣ ꯑꯩꯈꯣꯏꯅ ꯑꯍꯦꯟꯕ ꯑꯃꯜ ꯇꯧꯔꯒ ꯑꯜꯂꯥꯍꯒꯤ ꯃꯃꯥꯡꯗ ꯂꯦꯞꯄꯒ ꯖꯟꯅꯠ ꯆꯪꯉꯨꯗꯧꯔꯤꯁꯤ? ꯅꯨꯡꯁꯤꯕ ꯏꯆꯤꯟ ꯏꯅꯥꯎꯁꯤꯡ, ꯑꯇꯩꯗꯤ ꯂꯣꯏ ꯊꯥꯗꯣꯛꯈ꯭ꯔꯣ, ꯑꯍꯥꯟꯕꯗ ꯑꯩꯈꯣꯏ ꯅꯃꯥꯖ ꯍꯥꯟꯅ ꯁꯣꯟꯕ ꯃꯊꯧ꯫ ꯃꯥꯒꯤ ꯅꯨꯃꯤꯠꯇ ꯉꯟꯅ ꯍꯧꯒꯠꯂꯒ ꯃꯗꯨ ꯏꯔꯨꯖ ꯃꯥꯏꯊꯔꯒ ꯃꯍꯥꯛꯅ ꯊꯥꯎ ꯃꯅꯝ ꯅꯨꯡꯁꯤꯕ ꯇꯩꯔꯕ ꯃꯥꯒꯤ ꯘꯔꯋꯥꯂꯥ, ꯃꯥꯒꯤ ꯃꯌꯨꯝꯒꯤ ꯁꯥꯊꯤꯁꯤꯡ, ꯃꯥꯒꯤ ꯈꯨꯗꯤꯡꯃꯛ ꯂꯣꯏꯅ ꯇꯩꯃꯤꯟꯅꯔꯒ, ꯍꯥꯏꯕꯗꯤ ꯏꯗ, ꯍꯥꯏꯗꯤ ꯖꯨꯃꯥꯒꯤꯗꯃꯛꯅꯤ ꯍꯥꯏꯅ ꯃꯥꯅ ꯃꯈꯣꯡꯅ ꯂꯥꯛꯄ ꯇꯥꯔꯕ, ꯒꯥꯔꯤ ꯇꯣꯡꯗꯕꯤꯗ ꯃꯈꯣꯡꯅ ꯂꯥꯛꯑꯒ ꯏꯃꯥꯝꯒꯤ ꯃꯈꯥꯗ ꯑꯍꯥꯡꯕ ꯂꯩꯕꯥꯛꯇ ꯐꯝꯕ, ꯃꯤ ꯑꯅꯤ ꯐꯝꯃꯤꯕ ꯃꯔꯛ ꯑꯗꯨꯋꯥꯏꯗ ꯗꯤꯁꯇꯔꯕ ꯇꯧꯔꯒ ꯐꯝꯕ ꯅꯠꯇꯕ, ꯖꯣ ꯚꯤ ꯑꯩꯒꯤ ꯑꯍꯥꯡꯕ ꯑꯃꯒꯤ ꯃꯐꯝꯗ ꯐꯝꯖꯤꯜꯂꯒ ꯏꯃꯥꯝꯒꯤ ꯋꯥꯐꯝꯁꯤꯡ ꯈꯨꯇꯨꯕꯥ ꯑꯗꯨ ꯃꯨꯟꯅ ꯇꯥꯕ ꯇꯥꯔꯒꯗꯤ, ꯑꯜꯂꯥꯍ ꯇꯕꯥꯔꯛ ꯇꯥꯂꯥꯅ ꯃꯥꯅ ꯉꯁꯥꯏ ꯂꯥꯛꯈꯤꯕ ꯈꯣꯡꯊꯥꯡ ꯑꯃꯃꯝ ꯑꯗꯣ ꯆꯍꯤ ꯆꯨꯞꯄ ꯔꯣꯖꯥ ꯑꯃ ꯍꯦꯟꯕꯒꯤ ꯑꯜꯂꯥꯍꯅ ꯈꯣꯡꯊꯥꯡ ꯑꯃꯃꯝꯗ ꯁꯋꯥꯕ ꯄꯤ ꯍꯥꯏꯌꯣꯕ꯫ ꯑꯩꯈꯣꯏ ꯀꯔꯤ ꯌꯥꯎꯔꯝꯃꯣꯕ ꯑꯩꯈꯣꯏ ꯅꯃꯥꯏ ꯑꯃꯥꯜꯗ? ꯁꯍꯥꯕꯥꯁꯤꯡꯅ ꯃꯄꯨꯟꯁꯤ ꯆꯨꯞꯄꯗ ꯂꯣꯏꯊꯣꯛꯈ꯭ꯔꯤꯕꯅꯤ ꯑꯜꯂꯥꯍ ꯅꯪꯒꯤꯗꯃꯛꯇꯅꯤ ꯍꯥꯏꯅ꯫ ꯑꯩꯈꯣꯏꯅ ꯀꯔꯤ ꯇꯧꯕꯅꯣꯕ ꯑꯩꯈꯣꯏꯅ ꯍꯌꯦꯡ ꯑꯜꯂꯥꯍꯒꯤ ꯃꯃꯥꯡꯗ ꯂꯦꯞꯄꯨꯒꯗꯧꯔꯤꯁꯤ, ꯅꯨꯡꯁꯤꯔꯕ ꯏꯆꯤꯟ ꯏꯅꯥꯎꯁꯤꯡ? ꯖꯨꯃꯥ ꯑꯃ ꯂꯥꯛꯄ ꯃꯇꯝꯗ ꯈ꯭ꯋꯥꯏꯗꯒꯤ ꯑꯃꯣꯠꯄ ꯐꯤ ꯐꯣꯠꯆꯜꯂꯒ ꯁꯦꯠꯂꯒ ꯂꯥꯛꯏ꯫ ꯀꯔꯤ, ꯍꯞꯇꯥ ꯑꯃꯗ ꯑꯜꯂꯥꯍꯅ ꯈ꯭ꯋꯥꯏꯗꯒꯤ ꯃꯇꯤꯛ ꯃꯒꯨꯟ ꯂꯩꯕ ꯖꯨꯃꯥ ꯑꯃ ꯄꯤꯕ ꯃꯇꯝꯗ, ꯄꯨꯝꯖꯥ ꯐꯥꯎꯕ ꯑꯩꯈꯣꯏꯒꯤ ꯎꯄꯨꯗ ꯊꯝꯕꯗ ꯂꯧꯊꯣꯛꯑꯒ ꯖꯨꯃꯥ ꯁꯣꯟꯕ ꯃꯇꯝꯗ ꯁꯦꯠꯂꯒ ꯂꯥꯛꯄ ꯉꯝꯃꯤ꯫ ꯑꯩꯈꯣꯏꯒꯤ ꯊꯃꯣꯏꯁꯤ ꯀꯔꯝꯕ ꯊꯃꯣꯏꯅꯣ, ꯅꯨꯡꯁꯤꯔꯕ ꯏꯆꯤꯟ ꯏꯅꯥꯎꯁꯤꯡ? ꯀꯔꯤꯅꯣꯕ ꯑꯩꯈꯣꯏꯅ ꯇꯧꯔꯤꯁꯦ? ꯑꯝꯇ ꯍꯥꯏꯁꯦꯕ꯫ ꯊꯝꯖꯤꯜꯂꯤꯗꯨ ꯅꯪ ꯍꯣꯔꯦꯟ ꯁꯤꯗꯣꯛꯈ꯭ꯔꯗꯤ ꯀꯅꯥꯅ ꯁꯦꯠꯍꯧꯗꯣꯏꯅꯣꯕ? ꯑꯩꯒꯤ ꯄꯣꯠꯇꯨꯗꯤ ꯑꯩꯅ ꯍꯤꯡꯉꯤꯉꯩ ꯃꯇꯝꯗ ꯁꯦꯠꯍꯧꯒꯗꯕꯅꯦꯕ, ꯑꯜꯂꯥꯍꯒꯤ ꯏꯕꯥꯗꯠ ꯇꯧꯕꯗ꯫ ꯉꯁꯤ ꯑꯩꯒꯤ ꯏꯔꯛꯇ ꯏꯊꯠꯈꯤꯕ ꯃꯌꯥꯝꯁꯤꯡ ꯑꯗꯨꯅ ꯏꯠꯇ ꯁꯦꯠꯀꯗꯧꯔꯕꯅꯤ꯫ ꯑꯩꯒꯤ ꯐꯨꯂꯥꯟ꯫ ꯅꯪꯅ ꯑꯜꯂꯥꯍꯒꯤ ꯅꯕꯤ ꯅꯨꯡꯁꯤꯕ ꯇꯥꯔꯕ, ꯑꯜꯂꯥꯍ ꯐꯪꯅꯤꯡꯕ ꯇꯥꯔꯒꯗꯤ, ꯑꯃꯁꯨꯡ ꯖꯟꯅꯠ ꯄꯥꯝꯕ ꯇꯥꯔꯒꯗꯤ, ꯑꯜꯂꯥꯍ ꯈꯨꯠ ꯃꯁꯥꯃꯛꯅ ꯀꯨꯔꯥꯟꯗ ꯗꯥꯏꯔꯦꯛ ꯍꯥꯏꯗꯣꯛꯈ꯭ꯔꯕꯅꯤ꯫ ꯑꯦ ꯅꯕꯤ, ꯅꯪ ꯍꯥꯏꯌꯣ, "قل إن كنتم تحبون الله فاتبعوني"꯫ ꯑꯦ ꯃꯨꯍꯝꯃꯗ, ꯅꯪ ꯍꯥꯏꯌꯨ, ꯃꯈꯣꯏꯅ ꯑꯜꯂꯥꯍ ꯑꯩꯕꯨ ꯅꯨꯡꯁꯤꯕ ꯇꯥꯔꯒꯗꯤ, ꯃꯈꯣꯏ ꯑꯗꯨꯗ ꯅꯪ ꯍꯥꯏꯌꯨ, ꯑꯩꯒꯤ ꯃꯇꯨꯡ ꯏꯜꯂꯨ ꯍꯥꯏꯅ꯫ ꯑꯩ ꯀꯅꯥꯒꯤ ꯃꯨꯍꯝꯃꯗꯀꯤ, ꯑꯩꯈꯣꯏ ꯖꯕ ꯇꯛꯀꯤ ꯃꯨꯍꯝꯃꯗꯀꯤ ꯃꯇꯨꯡ ꯏꯟꯗ꯭ꯔꯤ ꯐꯥꯎꯕ ꯑꯜꯂꯥꯍ ꯐꯪꯕ ꯉꯝꯃꯣꯏ, ꯖꯟꯅꯠ ꯐꯪꯕ ꯉꯝꯃꯣꯏ, ꯑꯜꯂꯥꯍꯅꯁꯨ ꯌꯥꯕ ꯁꯨꯛꯑꯣꯏ ꯑꯣꯏꯊꯣꯛꯑꯔꯣꯏ, ꯅꯨꯡꯁꯤꯔꯤꯕ ꯏꯆꯤꯟ ꯏꯅꯥꯎꯁꯤꯡ꯫ ꯑꯗꯨꯅ ꯑꯩꯅ ꯍꯥꯏꯅꯤꯡꯕꯗꯤ ꯀꯔꯤꯅꯣ ꯍꯥꯏꯕ ꯃꯇꯝꯗ, ꯑꯩꯈꯣꯏ ꯗꯨꯅꯤꯌꯥ ꯃꯇꯦꯛ ꯑꯁꯤꯗ ꯑꯩꯈꯣꯏ ꯃꯥꯟ ꯗꯧꯂꯠ, ꯁꯅꯥ ꯂꯨꯄꯥ ꯇꯥꯟꯕ ꯂꯥꯛꯄ ꯅꯠꯇꯦ꯫ ꯑꯗꯨꯒꯨꯝꯂꯕ ꯑꯜꯂꯥꯍ ꯐꯪꯉꯩ, ꯖꯟꯅꯠ ꯐꯪꯉꯩꯗꯃꯛꯇ ꯑꯩꯈꯣꯏ ꯉꯁꯤ ꯂꯥꯛꯄꯅꯤ꯫ ꯑꯗꯨꯅ ꯑꯩꯈꯣꯏ ꯗꯨꯅꯤꯌꯥꯗ ꯅꯕꯤ ꯑꯗꯨꯒꯤ ꯃꯇꯨꯡ ꯏꯜꯂꯒ ꯑꯜꯂꯥꯍ ꯐꯪꯍꯧꯁꯤ, ꯖꯟꯅꯠ ꯐꯪꯍꯧꯁꯤ꯫ ꯑꯗꯨꯒ ꯅꯨꯡꯁꯤꯔꯕ ꯏꯆꯤꯟ ꯏꯅꯥꯎꯁꯤꯡ, ꯑꯩꯈꯣꯏꯅ ꯉꯁꯤ ꯌꯥꯝꯅ ꯃꯔꯨ ꯑꯣꯏꯕ ꯑꯃ, ꯑꯩꯈꯣꯏꯒꯤ ꯏꯔꯛꯇ ꯅꯕꯤꯒꯤ ꯅꯨꯡꯁꯤꯕ ꯊꯃꯣꯏꯗ ꯌꯥꯝꯅ ꯋꯥꯠꯂꯤ꯫ ꯑꯜꯂꯥꯍ ꯇꯕꯥꯔꯛ ꯇꯥꯂꯥꯅ ꯑꯩꯈꯣꯏꯒꯤ ꯊꯃꯣꯏꯗ ꯅꯕꯤꯒꯤ ꯅꯨꯡꯁꯤꯕ ꯈꯨꯗꯤꯡꯃꯛ ꯂꯣꯏꯅ ꯍꯥꯞꯆꯤꯟꯕꯤꯕ ꯑꯣꯏꯁꯅꯨ꯫ ꯑꯩꯈꯣꯏ ꯄꯨꯝꯅꯃꯛ ꯑꯜꯂꯥꯍ ꯔꯕꯨꯜ ꯏꯖꯠꯅ ꯉꯁꯤ ꯍꯥꯏꯕ ꯅꯨꯃꯤꯠꯇꯒꯤ ꯒꯨꯅꯥꯍ ꯑꯁꯤꯗꯒꯤ, ꯒꯨꯅꯥꯍ ꯂꯩꯔꯝꯕ ꯈꯨꯗꯤꯡꯃꯛ ꯂꯣꯏꯅꯃꯛ ꯀꯣꯛꯄꯤꯕ ꯑꯣꯏꯁꯅꯨ꯫ ꯑꯜꯂꯥꯍꯒꯤ ꯅꯕꯤꯅ ꯍꯥꯏꯗꯣꯛꯄꯤꯔꯝꯃꯤ, ꯑꯗꯨꯒꯨꯝꯂꯕ ꯅꯨꯄꯤꯁꯤꯡ, ꯀꯔꯝꯕ ꯅꯨꯄꯤꯁꯤꯡ ꯖꯍꯟꯅꯝꯗ ꯑꯖꯥꯕ ꯄꯤꯕ ꯑꯣꯏꯔꯝꯃꯤ? ꯀꯔꯝꯕ ꯑꯖꯥꯕꯅꯣ ꯍꯥꯏꯕ ꯃꯇꯝꯗ, ꯃꯍꯥꯛꯀꯤ ꯍꯛꯆꯥꯡꯒꯤ ꯏꯀꯥꯏꯕꯗ, ꯍꯥꯏꯕꯗꯤ ꯏꯀꯥꯏꯔꯕ ꯃꯥꯒꯤ ꯐꯤꯒꯤ ꯃꯅꯨꯡꯗ ꯂꯩꯕ ꯑꯗꯨꯒꯤ ꯃꯅꯨꯡ, ꯑꯗꯨꯒꯤ ꯄꯣꯠ ꯑꯗꯨꯒꯤ ꯃꯅꯨꯡ ꯑꯗꯨꯗ ꯌꯣꯠꯂꯤ ꯈꯣꯠꯂꯤ ꯑꯗꯨ ꯄꯨꯝꯈꯠꯂꯒ ꯖꯍꯟꯅꯝꯒꯤ ꯃꯅꯨꯡꯗ ꯎꯞꯄꯒ ꯑꯗꯨꯝ ꯌꯥꯟꯈꯠꯂꯒ ꯃꯍꯥꯛ ꯑꯖꯥꯕ ꯄꯤꯅ ꯍꯥꯏꯕꯤꯔꯝꯃꯤ꯫ ꯃꯇꯝ ꯑꯗꯨꯗ ꯑꯜꯂꯥꯍꯒꯤ ꯅꯕꯤꯗ, ꯑꯜꯂꯥꯍꯒꯤ ꯅꯕꯤꯅ ꯍꯥꯏꯔꯤ, ꯃꯈꯣꯏꯁꯤꯡ ꯑꯗꯨꯅ ꯗꯨꯅꯤꯌꯥꯗ ꯂꯩꯔꯤꯉꯩ ꯃꯇꯝꯗ ꯂꯧꯅ ꯂꯩꯅꯕ ꯌꯥꯕ ꯅꯨꯄꯥꯁꯤꯡꯒ ꯃꯔꯤ ꯊꯝꯅꯔꯛꯄ, ꯂꯧꯅ ꯂꯩꯅꯕ ꯌꯥꯕ ꯅꯨꯄꯥꯁꯤꯡꯒ ꯅꯨꯄꯥꯁꯤꯡꯒ ꯅꯨꯡꯁꯤꯅꯔꯛꯄ, ꯂꯧꯅ ꯂꯩꯅꯕ ꯌꯥꯕ ꯅꯨꯄꯥꯁꯤꯡꯒ ꯐꯠꯇꯕ ꯊꯕꯛ ꯇꯧꯔꯛꯄ, ꯂꯧꯅ ꯂꯩꯅꯕ ꯌꯥꯕ ꯅꯨꯄꯥꯁꯤꯡꯒ ꯃꯔꯤ ꯃꯇꯥ ꯊꯝꯅꯔꯒ ꯃꯍꯥꯛꯀ ꯏꯁꯀ ꯅꯨꯡꯁꯤꯅꯔꯛꯏꯕꯅꯤ ꯍꯥꯏꯅ ꯇꯧꯔꯛꯄ ꯅꯨꯄꯤꯁꯤꯡ ꯑꯗꯣ, ꯃꯗꯨꯒꯨꯝꯂꯕ ꯅꯨꯄꯤꯁꯤꯡ ꯑꯗꯣ ꯑꯜꯂꯥꯍ ꯔꯕꯨꯜ ꯏꯖꯠꯅ ꯖꯍꯟꯅꯝꯒꯤ ꯃꯅꯨꯡꯗ ꯃꯍꯥꯛꯀꯤ ꯑꯗꯨꯒꯨꯝꯂꯕ ꯄꯨꯁꯇꯥꯟ ꯑꯗꯨꯒꯤ, ꯃꯍꯥꯛꯀꯤ ꯐꯤ ꯑꯅꯤꯒꯤ ꯃꯔꯛ ꯑꯗꯨꯒꯤ ꯑꯍꯣꯕ ꯑꯗꯨꯗ ꯌꯣꯠꯂꯤ ꯑꯗꯨꯅ ꯂꯣꯜꯂꯒ ꯃꯊꯛꯇ ꯄꯨꯡꯈꯠꯂꯒ ꯑꯖꯥꯕ ꯄꯤꯅ ꯍꯥꯏꯕꯤꯔꯝꯃꯤ꯫ ꯃꯁꯤꯒꯤ ꯑꯖꯥꯕ ꯑꯁꯤ ꯑꯩꯈꯣꯏꯗ ꯀꯔꯤꯒꯨꯝꯕ ꯐꯪꯕ ꯇꯥꯔꯒꯗꯤ ꯑꯩ ꯀꯔꯝꯅ ꯃꯐꯝ ꯑꯗꯨꯗ ꯈꯥꯡꯒꯅꯤ? ꯃꯗꯨꯒꯤ ꯑꯖꯥꯕ ꯑꯗꯨꯗ ꯀꯣꯛꯅꯕꯒꯤꯗꯃꯛꯇ ꯑꯩꯈꯣꯏ ꯍꯧꯖꯤꯛ ꯑꯜꯂꯥꯍꯗ ꯅꯤꯒꯗꯕ ꯅꯠꯇꯕ꯭ꯔꯥ? ꯅꯨꯄꯥ ꯑꯃꯅ ꯅꯨꯄꯤ ꯅꯨꯡꯁꯤꯅꯕ ꯇꯥꯔꯒꯗꯤ, ꯅꯨꯡꯁꯤꯅꯔꯤꯕ ꯅꯨꯄꯥ ꯑꯗꯨꯅ ꯅꯨꯄꯤ ꯑꯗꯨꯗ ꯃꯥꯒꯤ ꯍꯛꯆꯥꯡ ꯑꯗꯨ ꯀꯠꯊꯣꯛꯇ꯭ꯔꯤ ꯐꯥꯎꯕ ꯑꯁꯦꯡꯕ ꯅꯨꯡꯁꯤꯕ ꯅꯠꯇꯦ ꯍꯥꯏꯅ ꯉꯁꯤ ꯈꯟꯅꯔꯛꯂꯕ ꯃꯇꯝ, ꯉꯁꯤꯒꯤ ꯁꯃꯥꯖ ꯑꯁꯤꯗ ꯑꯗꯨꯒꯨꯝꯂꯕ ꯅꯨꯄꯤꯁꯤꯡ ꯑꯗꯨꯅ ꯖꯤꯅꯥ ꯃꯉꯥꯔꯛ ꯇꯧꯕ ꯇꯥꯔꯒꯁꯨ, ꯖꯤꯅꯥ ꯃꯉꯥꯔꯛꯇꯤ ꯂꯥꯏꯔꯗꯅ 50ꯔꯛ 100ꯔꯛ ꯇꯧꯕ ꯇꯥꯔꯒꯁꯨ, ꯃꯍꯥꯛꯀꯤ ꯊꯃꯣꯏꯗ ꯀꯔꯤꯁꯨ ꯑꯀꯤꯕ ꯑꯃꯠꯇ ꯄꯣꯛꯇ꯭ꯔꯤꯕ, ꯃꯍꯥꯛꯀꯤ ꯊꯃꯣꯏꯗ ꯑꯜꯂꯥꯍꯒꯤ ꯍꯨꯀꯨꯝꯁꯤꯡ ꯑꯗꯨꯕꯨ ꯀꯔꯤꯁꯨ ꯂꯩꯇꯦ ꯍꯥꯏꯅ ꯈꯜꯂꯤꯕ ꯑꯗꯨꯒꯨꯝꯂꯕ ꯅꯨꯄꯥ ꯑꯃꯁꯨꯡ ꯅꯨꯄꯤꯁꯤꯡ ꯑꯗꯣ ꯃꯨꯟꯅ ꯇꯥꯒꯗꯕꯅꯤ꯫ ꯃꯍꯥꯛ ꯑꯜꯂꯥꯍꯒꯤ ꯑꯖꯥꯕꯇꯒꯤ ꯀꯤꯒꯗꯕꯅꯤ꯫ ꯑꯜꯂꯥꯍꯒꯤ ꯅꯕꯤꯅ ꯍꯥꯏꯗꯣꯛꯄꯤꯔꯝꯂꯕꯅꯤ, ꯀꯅꯥꯒꯨꯝꯕ ꯅꯨꯄꯥ ꯑꯃꯁꯨꯡ ꯅꯨꯄꯤ ꯑꯃꯅ ꯖꯤꯅꯥ ꯇꯧꯕ ꯇꯥꯔꯒꯗꯤ, ꯖꯤꯅꯥ ꯇꯧꯔꯤꯉꯩꯒꯤ ꯃꯔꯛ ꯑꯗꯨꯗ ꯃꯍꯥꯛꯉꯣꯟꯗꯒꯤ ꯏꯃꯥꯟ ꯑꯁꯤ ꯊꯣꯛꯑꯦꯅ ꯍꯥꯏ꯫ ꯀꯔꯤꯒꯨꯝꯕ ꯏꯃꯥꯟ ꯑꯗꯨ ꯊꯣꯛꯏꯉꯩꯒꯤ ꯍꯥꯂꯠ ꯑꯗꯨꯒꯤ ꯃꯅꯨꯡꯗ ꯑꯩꯒꯤ ꯍꯛꯆꯥꯡ ꯑꯁꯤꯅ ꯃꯋꯣꯠ ꯂꯥꯛꯈꯤꯕ ꯑꯃꯁꯨꯡ ꯑꯣꯏꯈꯤꯕ ꯇꯥꯔꯒꯗꯤ, ꯑꯩ ꯑꯁꯤ ꯏꯃꯥꯟꯒꯤ ꯍꯥꯂꯠꯇ ꯁꯤꯕꯅꯤ ꯍꯥꯏꯅ ꯂꯤꯁ ꯑꯣꯏꯒꯗ꯭ꯔꯥ? ꯃꯤꯒꯤ ꯃꯥꯡꯗꯗꯤ ꯑꯩ ꯏꯃꯥꯟ ꯋꯥꯂꯥꯅꯤ ꯍꯥꯏꯅ ꯈꯟꯒꯅꯤ꯫ ꯂꯦꯀꯤꯟ ꯑꯗꯨꯒꯨꯝꯕ ꯂꯥꯏꯔꯤꯛ ꯑꯗꯨꯅ ꯍꯥꯏꯔꯤꯗꯨ ꯃꯇꯨꯡ ꯏꯟꯅꯗꯤ ꯏꯃꯥꯟ ꯌꯥꯎꯗꯕ ꯊꯤꯔꯦ꯫ ꯑꯗꯨꯛꯀꯤ ꯖꯂꯤꯜ, ꯌꯥꯝꯅ ꯐꯠꯇꯕ ꯒꯨꯅꯥꯅꯤ ꯖꯤꯅꯥ ꯍꯥꯏꯕ ꯒꯨꯅꯥꯁꯤ꯫ ꯏꯃꯥꯟ ꯑꯗꯨ ꯐꯥꯎꯕ ꯑꯩꯒꯤ ꯍꯛꯆꯥꯡꯗꯒꯤ ꯊꯣꯛꯑꯦ, ꯅꯨꯡꯁꯤꯔꯤꯕ ꯏꯆꯤꯟ ꯏꯅꯥꯎꯁꯤꯡ꯫ ꯑꯩꯈꯣꯏꯅ ꯉꯁꯤ ꯆꯨꯝꯅ ꯇꯧꯗꯕꯗꯒꯤ, ꯑꯩꯈꯣꯏꯅ ꯉꯁꯤ ꯂꯥꯟꯅ ꯇꯧꯕꯒꯤ ꯑꯗꯨꯒꯤ ꯃꯔꯝꯗꯒꯤꯅꯤ ꯑꯩꯈꯣꯏꯅ ꯉꯁꯤ ꯑꯩꯒꯤ ꯅꯨꯄꯤꯅ ꯑꯩꯉꯣꯟꯗ ꯅꯨꯡꯁꯤꯗ꯭ꯔꯤꯕ꯫ ꯑꯗꯨꯒ ꯑꯃꯅ ꯀꯩꯅꯣ ꯍꯥꯏꯕ ꯃꯇꯝꯗ, ꯅꯨꯄꯥꯅ ꯑꯩꯈꯣꯏꯅ ꯅꯨꯄꯤꯕꯨ ꯍꯦꯛꯇ ꯏꯂꯥꯏ ꯂꯥꯏꯅ ꯈꯟꯗꯣꯛꯏ꯫ ꯇꯧꯒꯅꯨ, ꯅꯪꯅ ꯃꯥꯕꯨ ꯂꯧꯔꯨꯕ ꯇꯥꯔꯒꯗꯤ ꯃꯍꯥꯛꯀꯤ ꯑꯋꯥꯠ ꯑꯄꯥ ꯂꯣꯏꯅꯃꯛ ꯄꯤꯕ ꯉꯝꯒꯗꯕꯅꯤ꯫ ꯉꯝꯃꯣꯏꯗꯕ ꯑꯣꯏꯇꯥꯔꯗꯤ ꯅꯪ ꯀꯔꯤꯒꯤꯗꯃꯛꯇ ꯂꯧꯔꯨꯔꯤꯕꯅꯣ? ꯅꯪꯒꯤ ꯀꯔꯤꯁꯨ ꯁꯩꯇꯥꯟꯒꯨꯝꯕ ꯂꯝꯕꯤꯗ ꯁꯣꯔꯣꯛꯇ ꯊꯦꯡꯅꯕ ꯀꯅꯥꯁꯨ ꯅꯠꯇꯕ ꯃꯤ ꯑꯃꯒꯤꯗꯃꯛꯇꯗꯤ ꯅꯪꯒꯤ ꯅꯌꯦꯠꯇꯒꯤ ꯂꯨꯄꯥ 100, 200, 500 ꯁꯠꯇꯣꯛꯑꯒ ꯃꯥꯒꯤꯗꯃꯛꯇ ꯈꯔꯆꯥ ꯇꯧꯕꯗꯤ ꯄꯥꯝꯃꯨꯔꯤꯕ? ꯀꯔꯤꯒꯤꯅꯣ ꯅꯪꯒ ꯂꯩꯃꯤꯟꯅꯔꯤꯕ, ꯅꯪꯒ ꯇꯨꯃꯤꯟꯅꯔꯤꯕ, ꯅꯪꯒ ꯆꯥꯃꯤꯟꯅꯔꯤꯕ ꯃꯗꯨꯒꯤ ꯅꯨꯄꯥ ꯅꯨꯄꯤ ꯑꯗꯨꯗꯒꯤ ꯅꯪꯒꯤ ꯅꯆꯥ ꯂꯥꯛꯍꯜꯂꯤꯕ ꯅꯠꯇ꯭ꯔꯥ? ꯑꯗꯨꯒꯤꯗꯃꯛꯇꯗꯤ ꯑꯩꯈꯣꯏꯅ ꯉꯁꯤ ꯂꯨꯄꯥ 5 ꯑꯃ 10 ꯑꯃ ꯁꯠꯇꯣꯛꯑꯒ ꯊꯣꯛꯑꯒ ꯑꯩꯒꯤ ꯅꯨꯄꯤꯗꯨꯒꯤꯗꯃꯛꯇꯅꯤ ꯍꯥꯏꯅ ꯑꯍꯥꯎꯕꯗꯨ ꯂꯩꯔꯛꯑꯒ ꯇꯨꯃꯤꯟꯅ ꯄꯤꯕꯗꯤ ꯉꯝꯗꯦ꯫ ꯑꯗꯨꯅꯗꯤ ꯀꯔꯝꯅ ꯅꯪꯒꯤ ꯅꯨꯄꯤ ꯑꯗꯨꯅ ꯅꯉꯣꯟꯗ ꯅꯨꯡꯁꯤꯔꯛꯀꯅꯤ? ꯌꯦꯡꯉꯨ, ꯑꯩꯒꯤ ꯇꯨꯃꯤꯟ ꯇꯨꯃꯤꯟ ꯂꯩꯌꯨ, ꯑꯗꯨꯒ ꯄꯨ, ꯑꯗꯨꯒ ꯊꯤꯜꯂꯨ, ꯑꯩꯒꯤ ꯅꯨꯄꯤꯗ ꯄꯤꯌꯨ꯫ ꯍꯦ ꯅꯨꯄꯤ, ꯑꯩ ꯅꯪ ꯅꯨꯡꯁꯤ, ꯅꯪꯒꯤꯗꯃꯛꯇ ꯑꯩꯅ ꯁꯤ ꯇꯨꯃꯤꯟꯅ ꯂꯩꯔꯛꯄꯅꯤ, ꯀꯅꯥꯁꯨ ꯎꯍꯟꯒꯅꯨ, ꯅꯪ ꯆꯥꯎ ꯍꯥꯏꯅ ꯇꯧꯁꯟꯅꯕ, ꯍꯥꯏꯖꯟꯅꯕ, ꯆꯤꯟ ꯊꯤꯖꯟꯅꯧ, ꯆꯤꯟ ꯊꯤꯖꯟꯅꯨ ꯍꯥꯏꯗꯤ ꯑꯐꯕꯗ ꯊꯤꯖꯜꯂꯨ, ꯑꯗꯨꯒ ꯃꯥꯕꯨ ꯍꯔꯥꯎꯍꯜꯂꯨ꯫ ꯃꯇꯝꯗ ꯅꯨꯄꯤ ꯑꯗꯨꯅ ꯅꯪꯒꯤꯗꯃꯛꯇ ꯏꯖꯠ ꯇꯧꯔꯛꯇꯕ꯭ꯔꯥ ꯌꯦꯡꯁꯦꯕ꯫ ꯕꯁ ꯂꯧꯔꯛꯎꯔꯦ, ꯂꯣꯏꯔꯦ, ꯌꯨꯝꯗ ꯊꯝꯒꯅꯤ, ꯆꯥꯛ ꯊꯣꯡꯉꯨ, ꯑꯗꯨꯒ ꯑꯉꯥꯡ ꯅꯨꯄꯤ ꯆꯥꯎꯈꯠꯂꯨ꯫ ꯅꯪꯒꯤ ꯀꯥꯟꯅꯔꯝꯗꯥꯏ ꯃꯇꯝꯗꯅ ꯃꯉꯣꯟꯗꯒꯤ ꯐꯥꯏꯗꯥ ꯎꯊꯥꯏꯕ, ꯀꯥꯟꯅꯕ ꯂꯧꯕ, ꯂꯦꯀꯤꯟ ꯃꯥꯒꯤ ꯀꯥꯟꯅꯔꯝꯗꯥꯏ ꯃꯇꯝꯗꯅ ꯅꯪꯅ ꯃꯥꯕꯨ ꯀꯩꯁꯨ ꯂꯩꯇꯦ ꯍꯥꯏꯅ ꯏꯟꯊꯣꯛꯄ, ꯃꯗꯨꯅꯗꯤ ꯅꯨꯡꯁꯤꯅꯕ ꯅꯈꯣꯏ ꯑꯅꯤ ꯀꯩꯗꯧꯅꯨꯡꯗ ꯉꯝꯕ ꯌꯥꯔꯣꯏ꯫ ꯑꯜꯂꯥꯍꯒꯤ ꯅꯕꯤꯅ ꯍꯥꯏꯕꯤꯔꯝꯅꯤ, ꯀꯅꯥꯒꯨꯝꯕ ꯃꯇꯩ ꯃꯅꯥꯎ ꯑꯃꯅ ꯅꯨꯡꯁꯤꯅꯅ ꯃꯤꯠꯌꯦꯡ ꯑꯃꯃꯝ ꯌꯦꯡꯁꯤꯟꯅꯔꯒ ꯅꯣꯛꯅꯕ ꯃꯇꯝꯗ ꯑꯜꯂꯥꯍ ꯇꯕꯥꯔꯛ ꯇꯥꯂꯥꯅ ꯑꯁꯃꯥꯟꯗꯒꯤ ꯅꯣꯛꯑꯦ ꯁꯤꯅꯤ ꯍꯥꯏꯔꯤꯁꯤ꯫ ꯅꯨꯡꯁꯤꯔꯤꯕ ꯏꯆꯤꯟ ꯏꯅꯥꯎꯁꯤꯡ, ꯃꯇꯩ ꯃꯅꯥꯎ ꯑꯅꯤꯅ ꯃꯤ ꯑꯃꯅ ꯔꯣꯖꯥꯗꯥꯔ ꯑꯃꯕꯨ ꯏꯐꯇꯥꯔ ꯇꯧꯍꯟꯕ ꯃꯇꯝꯗ ꯃꯍꯥꯛꯅ ꯐꯪꯒꯗꯕ ꯁꯋꯥꯕ ꯑꯗꯨꯗꯤ ꯑꯜꯂꯥꯍꯒꯤ ꯅꯕꯤꯅ ꯍꯥꯏꯗꯣꯛꯄꯤꯔꯝꯂꯕꯅꯤ ꯍꯗꯤꯁꯦ ꯄꯥꯛꯀꯤ ꯃꯐꯝꯗ꯫ ꯔꯣꯖꯥꯗꯥꯔ ꯑꯃꯕꯨ ꯏꯐꯇꯥꯔ ꯇꯧꯍꯟꯕ ꯃꯇꯝꯗ ꯏꯐꯇꯥꯔ ꯇꯧꯍꯜꯂꯤꯕ ꯑꯗꯨꯒꯤ ꯃꯤ ꯑꯗꯨꯒꯤ ꯃꯊꯛ ꯑꯗꯨꯗ ꯑꯜꯂꯥꯍ ꯔꯕꯨꯜ ꯏꯖꯠꯅ ꯔꯣꯖꯥ ꯍꯦꯜꯂꯤꯕ ꯃꯤ ꯑꯗꯨꯅ ꯐꯪꯉꯤꯕ ꯁꯋꯥꯕ ꯑꯗꯨ ꯑꯗꯨꯒ ꯆꯞ ꯃꯥꯟꯅꯕ ꯁꯋꯥꯕ ꯑꯜꯂꯥꯍꯅ ꯃꯍꯥꯛꯉꯣꯟꯗꯁꯨ ꯐꯪꯍꯟꯕꯤꯒꯅꯤ꯫ ꯑꯗꯨꯒ ꯂꯣꯏꯅ ꯂꯣꯏꯅꯅ ꯑꯃꯁꯨꯡ ꯔꯣꯖꯥ ꯏꯐꯇꯥꯔ ꯇꯧꯍꯜꯂꯤꯕ ꯑꯗꯨꯒꯤ ꯒꯨꯅꯥ ꯑꯜꯂꯥꯍꯅ ꯃꯥ ꯀꯣꯛꯊꯣꯛꯄꯤꯔꯅꯤ꯫ ꯖꯟꯅꯠ ꯃꯍꯥꯛꯅ ꯄꯥꯝꯕꯗꯨ ꯑꯜꯂꯥꯍꯅ ꯄꯤꯕꯤꯔꯒꯅꯤ꯫ ꯃꯍꯥꯛꯅ ꯀꯤꯔꯤꯕ ꯖꯍꯟꯅꯝ ꯑꯗꯨ ꯑꯜꯂꯥꯍ ꯔꯕꯨꯜ ꯏꯖꯠꯅ ꯃꯍꯥꯛꯉꯣꯟꯗꯒꯤ ꯕꯔꯤ ꯇꯧꯕꯤꯈ꯭ꯔꯒꯅꯤ, ꯅꯖꯥꯠ ꯇꯧꯕꯤꯔꯒꯅꯤ꯫ ꯑꯗꯨꯅ ꯔꯣꯖꯥꯗꯥꯔꯁꯤꯡꯕꯨ ꯏꯐꯇꯥꯔ ꯇꯧꯍꯟꯕ ꯑꯃꯁꯨꯡ ꯃꯈꯣꯏꯁꯤꯡ ꯑꯗꯨꯕꯨ ꯃꯕꯨꯛ ꯊꯟꯅ ꯆꯥꯛ ꯄꯤꯖꯕ ꯑꯁꯤ ꯑꯗꯨꯛꯀꯤ ꯃꯇꯤꯛ ꯌꯥꯝꯅ ꯁꯋꯥꯕ ꯆꯥꯎꯏ꯫ ꯑꯜꯂꯥꯍꯒꯤ ꯅꯕꯤꯅ ꯍꯥꯏꯗꯣꯛꯄꯤꯔꯝꯃꯤ ꯃꯈꯥ ꯇꯥꯅ ꯑꯃꯨꯛ, ꯀꯅꯥꯒꯨꯝꯕ ꯃꯤ ꯑꯃꯅ ꯔꯣꯖꯥꯗꯥꯔ ꯑꯃ ꯃꯕꯨꯛ ꯊꯟꯅ ꯆꯥꯛ ꯄꯤꯖꯔꯕ ꯏꯐꯇꯥꯔ ꯇꯧꯍꯟꯕ ꯇꯥꯔꯒꯗꯤ, ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯅ ꯍꯧꯖꯦ ꯀꯧꯁꯔꯒꯤ ꯏꯁꯤꯡ ꯑꯗꯨ ꯃꯍꯥꯛꯉꯣꯟꯗ ꯄꯤꯊꯛꯄꯤꯒꯅꯤ꯫ ꯃꯗꯨꯒꯤ ꯏꯁꯤꯡ ꯑꯗꯨ ꯍꯦꯛ ꯊꯛꯈ꯭ꯔꯕꯒꯤ ꯃꯇꯨꯡꯗꯒꯤꯗꯤ ꯖꯟꯅꯠ ꯆꯪꯗ꯭ꯔꯤ ꯐꯥꯎ ꯃꯥ ꯏꯁꯤꯡ ꯑꯃꯨꯛ ꯐꯥꯎꯕ ꯑꯜꯂꯥꯍꯅ ꯈꯧꯔꯥꯡꯍꯜꯂꯔꯣꯏ ꯁꯤꯅꯤ ꯍꯥꯏꯁꯦ꯫ ꯔꯣꯖꯥꯗꯥꯔ ꯑꯃꯕꯨ ꯏꯐꯇꯥꯔ ꯇꯧꯍꯟꯕ ꯃꯇꯝꯗ ꯃꯁꯤꯒꯤ ꯁꯋꯥꯕꯁꯨ ꯐꯪꯒꯅꯤꯅ ꯍꯥꯏꯕꯤꯔꯕꯅꯤꯅ, ꯏꯟꯁꯥ ꯑꯜꯂꯥꯍ ꯑꯩꯈꯣꯏ ꯅꯈꯣꯏ ꯄꯨꯝꯅꯃꯛ ꯔꯣꯖꯥꯗꯥꯔ ꯈꯨꯗꯤꯡꯃꯛ ꯏꯐꯇꯥꯔ ꯇꯧꯍꯟꯒꯦ ꯑꯃꯁꯨꯡ ꯑꯩꯒꯤ ꯑꯉꯝꯕ ꯈꯔꯁꯤꯒ ꯑꯗꯨ ꯃꯈꯣꯏꯗꯁꯨ ꯏꯐꯇꯥꯔ ꯇꯧꯍꯟꯒꯦ ꯍꯥꯏꯕꯒꯤ ꯋꯥꯈꯜ ꯅꯤꯌꯠ ꯇꯧꯁꯦꯕ, ꯏꯟꯁꯥ ꯑꯜꯂꯥꯍ꯫ ꯔꯨꯖꯥ ꯍꯤꯔꯤꯕ ꯃꯤꯑꯣꯏ ꯑꯗꯨꯗ ꯑꯜꯂꯥꯍ ꯇꯕꯥꯔꯛ ꯇꯥꯂꯥꯅ ꯄꯣꯠꯂꯝ ꯃꯉꯥ ꯄꯤꯅꯕꯤꯌꯦꯕ꯫ ꯄꯣꯠꯂꯝ ꯃꯉꯥꯁꯤ ꯑꯇꯣꯞꯄ ꯑꯜꯂꯥꯍꯒꯤ ꯅꯕꯤꯒꯤ ꯎꯝꯃꯠꯁꯤ ꯅꯠꯇꯕ ꯑꯇꯣꯞꯄ ꯎꯝꯃꯠꯇ ꯑꯃꯐꯥꯎ ꯄꯤꯗꯦꯕ꯫ ꯄꯣꯠꯂꯝ ꯃꯉꯥꯁꯤ ꯑꯩꯈꯣꯏꯕꯨ ꯑꯜꯂꯥꯍꯅ ꯅꯨꯡꯁꯤꯕꯒꯤꯅꯤ꯫ ꯄꯣꯠꯂꯝ ꯃꯉꯥ ꯑꯗꯨ ꯃꯨꯟꯅ ꯇꯥꯔꯒ ꯃꯁꯤꯗ ꯑꯩꯈꯣꯏ ꯏꯟꯁꯥ ꯑꯜꯂꯥꯍ ꯑꯃꯜ ꯇꯧꯃꯤꯟꯅꯁꯤ꯫ ꯑꯍꯥꯟꯕꯗ ꯄꯣꯠꯂꯝ ꯃꯉꯥ ꯑꯗꯨꯒꯤ ꯃꯅꯨꯡꯗ ꯑꯍꯥꯟꯕꯗ ꯆꯥꯗ ꯊꯛꯇꯕꯒꯤ ꯑꯋꯥꯕꯅ ꯃꯆꯤꯜ ꯑꯗꯨ ꯈꯔ ꯈꯔ ꯂꯥꯎꯅ ꯀꯪꯁꯤꯜꯂꯛꯄ ꯃꯇꯝꯗ ꯃꯥꯒꯤ ꯃꯆꯤꯟꯗꯒꯤ ꯅꯝꯊꯤꯕ ꯊꯣꯛꯂꯛꯄ ꯃꯅꯝ ꯅꯝꯊꯤꯕ ꯑꯗꯣ ꯑꯜꯂꯥꯍ ꯔꯕꯨꯜ ꯏꯖꯠꯀꯤ ꯃꯃꯥꯡꯗ ꯃꯗꯨ ꯃꯨꯁꯀꯥꯔꯤꯕ ꯅꯨꯡꯁꯤꯕ ꯃꯅꯝ ꯑꯗꯨꯗꯒꯤ ꯍꯦꯟꯅ ꯐꯩ ꯁꯤꯅꯤ ꯍꯥꯏꯁꯦ꯫ ꯑꯅꯤꯁꯨꯕꯗ, ꯑꯗꯨꯒꯨꯝꯕ ꯔꯨꯖꯥ ꯍꯦꯜꯂꯤꯕ ꯃꯤꯑꯣꯏꯁꯤꯡ ꯑꯗꯨꯒꯤꯗꯃꯛꯇ ꯏꯐꯇꯥꯔꯒꯤ ꯃꯇꯝ ꯐꯥꯎꯕ ꯁꯃꯨꯟꯗꯔꯒꯤ ꯃꯅꯨꯡꯗ, ꯏꯁꯤꯡꯒꯤ ꯃꯅꯨꯡꯗ ꯂꯩꯔꯤꯕ ꯉꯥ ꯈꯨꯗꯤꯡꯃꯛꯅ ꯃꯥꯒꯤꯗꯃꯛꯇ ꯃꯒꯐꯤꯔꯠꯀꯤꯗꯃꯛꯇ ꯗꯨꯋꯥ ꯇꯧꯕꯤ꯫ ꯑꯍꯨꯝꯁꯨꯕꯗ, ꯑꯜꯂꯥꯍꯅ ꯑꯁꯃꯥꯟꯒꯤ ꯊꯣꯡ ꯑꯄꯨꯝꯕ ꯍꯥꯡꯗꯣꯛꯄꯤ, ꯁꯩꯇꯥꯟꯁꯤꯡ ꯌꯣꯠꯂꯤ ꯀꯣꯠꯂꯤ ꯄꯨꯟꯁꯤꯜꯂꯒ ꯊꯝꯕꯤ꯫ ꯑꯜꯂꯥꯍ ꯔꯕꯨꯜ ꯏꯖꯠꯅ ꯀꯔꯤꯒꯤꯗꯃꯛꯇ? ꯑꯩꯈꯣꯏꯒꯤꯗꯃꯛꯇ꯫ ꯃꯔꯤꯁꯨꯕꯗ, ꯑꯜꯂꯥꯍ ꯇꯕꯥꯔꯛ ꯇꯥꯂꯥ ꯖꯟꯅꯠ ꯑꯍꯦ ꯖꯟꯅꯠ ꯅꯪ ꯁꯦꯝꯖꯤꯜꯂꯨ, ꯁꯥꯖꯤꯜꯂꯨ, ꯃꯑꯣꯡ ꯇꯥꯍꯜꯂꯨ꯫ ꯑꯩꯒꯤ ꯕꯟꯗꯥꯁꯤꯡ ꯑꯋꯥꯕ ꯀꯌꯥ ꯈꯥꯡꯉꯒ ꯅꯨꯡꯉꯥꯏꯕ ꯀꯌꯥꯁꯤꯡ ꯑꯗꯨ ꯀꯠꯊꯣꯛꯑꯝꯃꯒ ꯑꯋꯥꯕ ꯀꯌꯥꯁꯤꯡ ꯑꯗꯨ ꯁꯕꯔ ꯇꯧꯔꯒ ꯂꯥꯛꯀꯗꯕ ꯂꯩ, ꯃꯈꯣꯏꯒꯤꯗꯃꯛꯇ ꯅꯪ ꯁꯦꯝꯖꯤꯜꯂꯣꯅ ꯍꯥꯏꯒꯦ ꯍꯥꯏꯌꯦꯅ ꯑꯜꯂꯥꯍꯅ ꯍꯥꯏꯕꯤ ꯖꯟꯅꯠꯇ꯫ ꯃꯉꯥꯁꯨꯕꯗ, ꯑꯜꯂꯥꯍ ꯔꯕꯨꯜ ꯏꯖꯠꯅ ꯔꯝꯖꯥꯟꯒꯤ ꯑꯔꯣꯏꯕ ꯑꯍꯤꯡ ꯑꯗꯨꯗ ꯖꯟꯅꯠ ꯆꯪꯒꯗꯕ, ꯍꯥꯏꯕꯗꯤ ꯖꯍꯅꯝꯗ ꯆꯪꯒꯗꯕ ꯃꯤꯑꯣꯏꯁꯤꯡ ꯑꯗꯣ ꯑꯜꯂꯥꯍ ꯔꯕꯨꯜ ꯏꯖꯠꯅ ꯃꯤ ꯃꯁꯤꯡ ꯈꯪꯗꯕ ꯃꯈꯣꯏ ꯑꯜꯂꯥꯍꯅ ꯂꯣꯏꯅ ꯃꯒꯐꯤꯔꯠ ꯇꯧꯕꯤ ꯁꯤꯅꯤ ꯍꯥꯏꯁꯦ꯫ ꯏꯟꯁꯥ ꯑꯜꯂꯥꯍ ꯄꯣꯠꯂꯝ ꯃꯉꯥꯁꯤꯕꯨ ꯆꯟꯅꯤꯡꯉꯥꯏ ꯍꯣꯠꯅꯁꯦꯕ꯫ ꯀꯅꯥꯒꯨꯝꯕ ꯃꯤ ꯑꯃꯅ ꯔꯨꯖꯥ ꯍꯦꯜꯂꯒ ꯑꯗꯨꯒ ꯏꯐꯇꯥꯔ ꯇꯧꯅꯤꯡꯉꯥꯏꯗꯃꯛꯇ ꯂꯩꯕ ꯃꯇꯝꯗ, ꯏꯐꯇꯥꯔꯒꯤ ꯃꯇꯝꯗ ꯑꯜꯂꯥꯍ ꯔꯕꯨꯜ ꯏꯖꯠꯅ ꯅꯨꯃꯤꯠ ꯈꯨꯗꯤꯡꯒꯤ, ꯍꯗꯤꯁ ꯄꯥꯛꯇ ꯂꯥꯛꯏ, ꯅꯨꯃꯤꯠ ꯈꯨꯗꯤꯡꯒꯤ ꯃꯤ ꯂꯥꯈ 10 10 ꯏꯐꯇꯥꯔꯒꯤ ꯃꯇꯝꯗ ꯑꯜꯂꯥꯍꯅ ꯒꯨꯅꯥ ꯀꯣꯛꯊꯣꯛꯄꯤ꯫ ꯀꯔꯝꯕ ꯒꯨꯅꯥ? ꯖꯍꯅꯝꯗ ꯆꯪꯒꯗꯕ ꯈꯖꯤꯛꯇ ꯉꯥꯏꯔꯕ ꯃꯤꯑꯣꯏꯁꯤꯡ ꯑꯗꯣ ꯑꯜꯂꯥꯍꯅ ꯏꯐꯇꯥꯔꯒꯤ ꯃꯇꯝꯗ ꯑꯗꯨꯒꯨꯝꯂꯕ ꯖꯍꯅꯝꯗ ꯇꯥꯒꯗꯕ ꯃꯤꯑꯣꯏ ꯈꯖꯤꯛꯇ ꯉꯥꯏꯔꯕ ꯃꯤꯑꯣꯏ ꯂꯥꯈ 10 ꯑꯜꯂꯥꯍꯅ ꯃꯒꯐꯤꯔꯠ ꯇꯧꯕꯤ꯫ ꯑꯗꯨꯒ ꯔꯝꯖꯥꯟ ꯁꯔꯤꯐꯀꯤ ꯑꯔꯣꯏꯕꯒꯤ ꯅꯨꯃꯤꯠ, ꯏꯐꯇꯥꯔꯒꯤ ꯅꯨꯃꯤꯠ ꯑꯗꯨꯗꯁꯨ ꯍꯧꯕꯗꯒꯤ ꯅꯨꯡꯇꯤꯒꯤ ꯂꯥꯈ 10 10 ꯑꯗꯨ ꯇꯣꯇꯦꯜꯂꯤ ꯅꯨꯃꯤꯠ ꯑꯗꯨꯗꯁꯨ ꯑꯜꯂꯥꯍꯅ ꯀꯣꯛꯊꯣꯛꯄꯤ ꯁꯤꯅꯤ ꯍꯥꯏꯁꯤ꯫ ꯑꯜꯂꯥꯍꯨ ꯑꯛꯕꯔ꯫ ꯃꯁꯤꯒꯤ ꯂꯥꯈ 10 10 ꯑꯜꯂꯥꯍꯅ ꯀꯣꯛꯊꯣꯛꯏꯕ ꯑꯁꯤꯒꯤ ꯃꯅꯨꯡꯗ ꯅꯪꯁꯨ ꯑꯩꯁꯨ ꯆꯟꯅꯤꯡꯉꯩꯗꯃꯛꯇ ꯑꯜꯂꯥꯍꯗ ꯍꯥꯏꯖꯁꯤ, ꯑꯜꯂꯥꯍꯗ ꯅꯤꯍꯧꯁꯤ꯫ ꯉꯁꯤ ꯆꯜꯍꯧꯗ꯭ꯔꯒꯗꯤ ꯑꯩꯈꯣꯏ ꯑꯇꯣꯞꯄ ꯃꯇꯝꯗ ꯃꯁꯤꯒꯤ ꯃꯒꯨꯟ ꯑꯁꯤ ꯐꯪꯕ ꯉꯝꯃꯣꯏ, ꯅꯨꯡꯁꯤꯔꯕ ꯏꯆꯤꯟ ꯏꯅꯥꯎꯁꯤꯡ꯫ ꯑꯜꯂꯥꯍꯒꯤ ꯅꯕꯤꯅ ꯍꯥꯏꯔꯝꯕ ꯅꯠꯇ꯭ꯔꯣ? ꯃꯤꯝꯕꯔ ꯀꯥꯕ ꯃꯇꯝꯗ ꯐꯔꯤꯁꯇꯥ ꯖꯤꯕ꯭ꯔꯥꯏꯜꯅ ꯕꯗꯗꯨઆ ꯇꯧꯕꯗ ꯑꯜꯂꯥꯍꯒꯤ ꯅꯕꯤꯅ ꯑꯥꯃꯤꯟ ꯍꯥꯏꯔꯕ ꯅꯠꯇ꯭ꯔꯣ? ꯑꯩꯒꯤ ꯏꯃꯥ ꯏꯄꯥ, ꯑꯩꯒꯤ ꯃꯥꯡ ꯑꯍꯜ ꯑꯣꯏꯔꯛꯑꯒ ꯃꯈꯣꯏꯒꯤ ꯁꯦꯕꯥ ꯇꯧꯔꯒ ꯑꯩꯒꯤ ꯖꯟꯅꯠ ꯃꯨꯁꯇꯍꯤꯛ ꯑꯣꯏꯍꯧꯗꯕ ꯃꯤꯑꯣꯏꯁꯤꯡ ꯑꯗꯨ ꯑꯜꯂꯥꯍꯒꯤ ꯂꯥꯅꯠ ꯐꯪꯍꯟꯕ ꯑꯣꯏꯁꯅꯨ" ꯍꯥꯏꯕ ꯃꯇꯝꯗ, ꯖꯤꯕ꯭ꯔꯥꯏꯜꯅ ꯑꯃꯤꯟꯅ ꯍꯥꯏꯔꯛꯄꯗ, ꯑꯜꯂꯥꯍꯒꯤ ꯍꯕꯤꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯑꯃꯤꯟ ꯍꯥꯏꯈ꯭ꯔꯕꯅꯤ꯫ ꯑꯜꯂꯥꯍꯅ ꯕꯔꯥꯕꯔ ꯗꯨꯋꯥ ꯇꯧꯈ꯭ꯔꯕꯅꯤ꯫ ꯀꯔꯤꯒꯨꯝꯕ ꯅꯪꯅ ꯏꯕꯥꯗꯠ ꯃꯌꯥꯝ ꯑꯃ ꯇꯧꯕ ꯇꯥꯔꯒꯁꯨ, ꯅꯐꯜ ꯑꯍꯤꯡ ꯆꯨꯞꯄ ꯁꯣꯜꯂꯒꯁꯨ, ꯍꯖ 30ꯔꯛ ꯇꯧꯕ ꯇꯥꯔꯒꯁꯨ, ꯅꯄꯨꯟꯁꯤ ꯆꯨꯞꯄ ꯑꯐꯕ ꯏꯕꯥꯗꯠ ꯃꯌꯥꯝ ꯑꯃ ꯇꯧꯔꯒꯁꯨ, ꯑꯩꯒꯤ ꯏꯃꯥ ꯑꯃꯗꯤ ꯏꯄꯥꯅ ꯑꯩꯒꯤ ꯊꯃꯣꯏꯗ ꯅꯨꯡꯉꯥꯏꯇꯕ ꯂꯩꯕ ꯇꯥꯔꯒꯗꯤ, ꯀꯩꯗꯧꯅꯨꯡꯗ ꯅꯪꯒꯤ ꯄꯣꯠ ꯑꯗꯨꯅ ꯖꯟꯅꯠ ꯌꯧꯕ ꯉꯝꯃꯣꯏ꯫ ꯃꯔꯝꯗꯤ ꯑꯜꯂꯥꯍꯒꯤ ꯅꯕꯤꯅ ꯈꯨꯠ ꯍꯥꯏꯗꯣꯛꯄꯤꯔꯝꯃꯤ, "ꯑꯜ ꯖꯟꯅꯇꯨ ꯇꯍꯇ ꯑꯛꯗꯥꯃꯤꯜ ꯎꯝꯃꯍꯥꯠ", ꯖꯟꯅꯠ ꯍꯥꯏꯕꯁꯦ ꯃꯃꯥꯒꯤ ꯈꯨꯌꯥꯈꯥꯗ ꯂꯩꯕꯅꯤ ꯍꯥꯏꯅ ꯑꯜꯂꯥꯍ ꯔꯕꯨꯜ ꯏꯖꯠꯀꯤ ꯖꯟꯅꯠꯁꯤ ꯀꯥꯏꯗ? ꯃꯃꯥꯒꯤ ꯈꯨꯌꯥꯈꯥꯗ ꯂꯩ꯫ ꯏꯃꯥ ꯖꯕ ꯇꯛ ꯀꯤ ꯍꯔꯥꯎꯍꯜꯂꯒ ꯁꯦꯕꯥ ꯇꯧꯗ꯭ꯔꯤ ꯐꯥꯎꯕ ꯅꯪꯒꯤ ꯔꯨꯖꯥ ꯑꯜꯂꯥꯍꯅ ꯀꯕꯨꯜ ꯇꯧꯔꯣꯏ, ꯅꯪꯒꯤ ꯅꯃꯥꯖ, ꯅꯪꯒꯤ ꯔꯨꯖꯥ ꯂꯣꯏꯅꯃꯛꯁꯤꯡ ꯑꯗꯨꯅ ꯑꯜꯂꯥꯍꯒꯤ ꯃꯅꯥꯛꯇ ꯖꯟꯅꯠ ꯌꯧꯕ ꯉꯝꯃꯣꯏ꯫ ꯖꯕ ꯇꯛ ꯀꯤ ꯖꯟꯅꯠꯇꯤ ꯑꯜꯂꯥꯍꯅ ꯑꯩꯈꯣꯏꯒꯤ ꯏꯃꯥꯒꯤ ꯁꯦꯕꯥ ꯇꯧꯔꯒ ꯐꯪꯒꯅꯦꯅ ꯑꯜꯂꯥꯍꯅ ꯍꯥꯏꯔꯤꯕꯅꯦꯕ꯫ ꯑꯜꯂꯥꯍꯕꯨ ꯁꯥꯎꯍꯜꯂꯒ ꯅꯪ ꯀꯗꯥꯏꯗꯅꯣ ꯆꯠꯀꯗꯧꯕ? ꯅꯪ ꯄꯥꯝꯕ꯭ꯔꯣ ꯑꯜꯂꯥꯍ ꯁꯥꯎꯍꯟꯕ ꯑꯗꯣ? ꯑꯜꯂꯥꯍꯅ ꯑꯗꯨꯒꯨꯝꯂꯕ ꯎꯗꯕ ꯃꯐꯝ, ꯀꯔꯝꯕ ꯃꯐꯝꯗ ꯗꯨꯅꯤꯌꯥꯗ ꯂꯩꯕꯅꯣ? ꯑꯜꯂꯥꯍ ꯁꯥꯎꯍꯟꯕ ꯑꯗꯨ ꯅꯪ ꯄꯥꯝꯕ꯭ꯔꯣ? ꯑꯜꯂꯥꯍ ꯁꯥꯎꯍꯟꯕ ꯑꯗꯨꯗꯤ ꯑꯁꯤꯅꯤ, ꯅꯪꯅ ꯅꯃꯥꯖ ꯃꯇꯝ ꯃꯉꯥ ꯁꯣꯟꯗ꯭ꯔꯤꯕ ꯑꯗꯣ ꯑꯜꯂꯥꯍ ꯁꯥꯎꯍꯟꯕꯅꯤ꯫ ꯑꯜꯂꯥꯍ ꯔꯕꯨꯜ ꯏꯖꯠꯅ ꯄꯨꯡ 24 ꯄꯤꯔꯤꯕꯁꯤꯡꯒꯤ ꯃꯅꯨꯡꯗꯒꯤ ꯅꯃꯥꯖ ꯃꯇꯝ ꯀꯌꯥ, ꯃꯤꯅꯠ ꯀꯌꯥꯝ ꯆꯪꯕꯅꯣ ꯑꯩꯈꯣꯏ ꯈꯪꯕ꯭ꯔꯥ? ꯐꯖꯔ ꯃꯤꯅꯠ 6ꯀꯤ, ꯖꯍꯔ ꯃꯤꯅꯠ 14ꯒꯤ, ꯑꯁꯔ ꯔꯀꯥꯠ ꯃꯤꯅꯠ 12ꯒꯤ, ꯃꯒ꯭ꯔꯤꯕ ꯃꯤꯅꯠ 10, ꯏꯁꯥ ꯃꯤꯅꯠ 18, ꯄꯨꯡ ꯑꯃꯈꯛꯇꯪꯅꯤ ꯅꯃꯥꯖ ꯃꯇꯝ ꯃꯉꯥ ꯁꯣꯟꯕ ꯃꯇꯝꯗ ꯅꯪꯒꯤ ꯅꯅꯥꯛꯇ ꯑꯜꯂꯥꯍꯅ ꯄꯤꯕ ꯄꯨꯡ 24 ꯑꯗꯨꯒꯤ ꯃꯅꯨꯡꯗꯒꯤ ꯄꯨꯡ 1 ꯐꯥꯎꯕ ꯑꯜꯂꯥꯍꯒꯤꯗꯃꯛꯇ ꯅꯪ ꯀꯥꯏꯊꯣꯛꯄ ꯉꯝꯗꯕ ꯅꯪꯅ ꯀꯔꯝꯅ ꯑꯜꯂꯥꯍ ꯁꯥꯎꯔꯗꯧꯕꯅꯣ? ꯅꯪ ꯑꯩꯈꯣꯏ ꯂꯣꯏꯅꯃꯛ ꯑꯜꯂꯥꯍꯒꯤ ꯃꯅꯥꯛꯇ ꯍꯜꯂꯗꯕꯅꯤ꯫ ꯑꯜꯂꯥꯍ ꯁꯥꯎꯍꯟꯒꯅꯨ꯫ ꯗꯨꯅꯤꯌꯥꯗ ꯃꯐꯝ ꯑꯃ ꯐꯥꯎꯕ ꯂꯩꯇꯕꯅꯤ ꯈꯨꯗꯥꯅ ꯎꯗꯕ ꯑꯃꯁꯨꯡ ꯑꯜꯂꯥꯍꯗꯒꯤ ꯂꯣꯠꯄ ꯉꯝꯕ꯫ ꯑꯩ ꯈꯪꯉꯤ ꯅꯈꯣꯏꯅ ꯃꯁꯤꯒꯤ ꯚꯤꯗꯤꯑꯣ ꯑꯁꯤ ꯄꯥꯝꯃꯝꯃꯣꯏ ꯑꯃꯁꯨꯡ ꯁꯤꯌꯥꯔ ꯇꯧꯅꯤꯡꯉꯣꯏ ꯍꯥꯏꯕ꯫ ꯅꯈꯣꯏꯅ ꯄꯥꯝꯕꯗꯤ ꯇꯨꯝꯂꯕ ꯍꯁꯤ ꯃꯖꯥꯛ ꯑꯣꯏꯕ, ꯇꯨꯝꯂꯕ ꯀꯃꯦꯗꯤꯒꯨꯝꯕ ꯉꯥꯛꯇꯅꯤ꯫ ꯂꯦꯀꯤꯟ ꯅꯈꯣꯏ ꯑꯜꯂꯥꯍꯕꯨ ꯅꯨꯡꯁꯤꯔꯒꯗꯤ ꯃꯁꯤꯒꯤ ꯚꯤꯗꯤꯑꯣ ꯑꯁꯤ ꯁꯤꯌꯥꯔ ꯇꯧꯕꯤꯔꯝꯃꯒ ꯈꯪꯗꯕꯁꯤꯡ ꯃꯅꯥꯛꯇ ꯌꯧꯍꯜꯂꯨ꯫ ꯌꯨꯝ ꯊꯥꯗꯣꯛꯑꯒ ꯄꯩꯁꯥ ꯇꯥꯟꯕ ꯆꯠꯄ ꯃꯇꯝꯗꯣ, ꯃꯗꯨꯒꯤ ꯃꯇꯝ ꯑꯗꯨꯗ ꯈꯪꯒꯅꯤꯌꯦ ꯏꯃꯥ ꯏꯄꯥꯒꯤ ꯃꯇꯤꯛ ꯃꯒꯨꯟ꯫ ꯏꯄꯥ, ꯏꯃꯥ, ꯑꯩꯅ ꯑꯃꯨꯛꯇꯪ ꯀꯧꯕꯗ ꯈꯨꯝꯃꯛꯑꯗꯤ ꯀꯌꯥꯗ ꯅꯨꯡꯉꯥꯏꯒꯅꯤꯀꯣ ꯍꯥꯏꯅ ꯈꯟꯒꯅꯤ ꯃꯇꯝꯗ, ꯂꯦꯀꯤꯟ ꯈꯨꯝꯃꯛꯑꯔꯣꯏꯕ꯫ ꯑꯩꯒꯤ ꯅꯨꯡꯁꯤꯈ꯭ꯔꯕ ꯏꯇꯨꯗꯨꯁꯨ ꯍꯌꯦꯡ ꯑꯩ ꯍꯦꯛ ꯂꯩꯈꯤꯗꯕ ꯃꯇꯨꯡꯗ ꯑꯇꯣꯞꯄ ꯅꯨꯄꯥ ꯑꯃꯗ ꯌꯨꯝ ꯄꯥꯟꯈꯤꯗ꯭ꯔꯕꯅꯦ꯫ ꯑꯩꯒꯤ ꯅꯨꯡꯁꯤꯕ ꯏꯇꯨꯗꯨ ꯍꯦꯛ ꯂꯩꯈꯤꯗꯕ ꯃꯇꯝꯗ ꯃꯥ ꯑꯩꯒꯤ ꯊꯋꯥꯏꯅꯤ ꯃꯅꯤꯅꯤ ꯍꯥꯏꯅ ꯈꯜꯂꯝꯕ ꯑꯗꯣ ꯃꯥ ꯍꯦꯛ ꯂꯩꯈꯤꯗ꯭ꯔ ꯃꯇꯨꯡꯗ ꯃꯥꯒ ꯇꯨꯃꯤꯟꯅꯔꯝꯕꯗꯨ ꯀꯥꯎꯊꯣꯛꯑꯒ ꯑꯇꯣꯞꯄ ꯅꯨꯄꯤ ꯑꯃ ꯊꯤꯔꯒ ꯍꯤꯞꯃꯤꯟꯅꯒꯗꯧꯕꯅꯤ꯫ ꯀꯅꯥꯝ ꯐꯥꯎꯕ ꯗꯨꯅꯤꯌꯥꯗ ꯑꯩꯒꯤꯅꯤ ꯍꯥꯏꯕꯗ ꯑꯃꯐꯥꯎ ꯂꯩꯇꯕꯅꯤ꯫ ꯑꯩꯒꯤ ꯏꯄꯥ ꯈ꯭ꯋꯥꯏꯗꯒꯤ ꯅꯨꯡꯁꯤꯔꯝꯕ ꯑꯩꯒꯤ ꯏꯆꯥ, ꯑꯩꯒꯤ ꯈꯌꯥꯠꯇꯒꯤ ꯏꯜꯂꯝꯃꯒ ꯄꯤꯖꯔꯝꯕ ꯏꯆꯥꯗꯣ ꯖꯤꯁꯇꯤꯟ ꯅꯨꯄꯤ ꯊꯤꯈꯤꯕ ꯃꯇꯝꯗ ꯅꯨꯃꯤꯠ 10ꯅꯤꯒꯤ ꯃꯇꯨꯡ ꯇꯣꯉꯥꯟ ꯆꯥꯔ ꯃꯥ ꯑꯗꯨꯝ ꯐꯦꯃꯤꯂꯤ ꯑꯣꯏꯈꯤꯗꯧꯕꯅꯤ꯫ ꯑꯩꯒꯤꯅꯤ ꯍꯥꯏꯕꯗ ꯃꯤ ꯑꯃꯐꯥꯎ ꯂꯩꯇꯕꯅꯤ, ꯀꯅꯥꯝ ꯐꯥꯎꯕ꯫ ꯗꯨꯅꯤꯌꯥꯗ ꯍꯥꯏꯖꯤꯟꯅꯕꯒꯤ ꯋꯥꯅꯤ, ꯏꯄꯥꯅ ꯑꯩ ꯅꯨꯡꯁꯤ ꯑꯃꯁꯨꯡ ꯏꯄꯥꯗꯨ ꯏꯆꯥꯅ ꯅꯨꯡꯁꯤ ꯍꯥꯏꯕꯁꯤ ꯅꯨꯡꯁꯤ ꯆꯨꯝꯃꯤ, ꯇꯧꯁꯟꯅꯕ ꯅꯠꯇꯦ, ꯑꯁꯦꯡꯕ ꯅꯨꯡꯁꯤ꯫ ꯂꯦꯀꯤꯟ ꯑꯗꯨꯒꯤꯗꯨ ꯃꯇꯝ ꯈꯔ ꯈꯛꯀꯤꯗꯃꯛꯇ ꯅꯨꯡꯁꯤꯕꯅꯤ, ꯃꯇꯝ ꯈꯔ ꯑꯗꯨ ꯂꯣꯏꯕ ꯃꯇꯝꯗ ꯑꯗꯨꯝ ꯂꯣꯏꯈ꯭ꯔꯗꯕꯅꯤ꯫ ꯑꯩꯈꯣꯏꯒꯤꯗꯃꯛꯇ ꯂꯦꯡꯗꯅ ꯃꯇꯝ ꯆꯨꯞꯄ ꯅꯨꯡꯁꯤꯔꯒ ꯂꯩꯔꯤꯁꯤ ꯀꯅꯥꯅꯣ? ꯑꯜꯂꯥꯍ ꯈꯛꯇꯅꯤ ꯅꯨꯡꯁꯤꯔꯤꯕ ꯏꯆꯤꯟ ꯏꯅꯥꯎꯁꯤꯡ꯫ ꯑꯜꯂꯥꯍꯒꯤ ꯃꯅꯥꯛꯇ ꯑꯋꯥꯕ ꯍꯥꯏꯇꯥꯔꯦ, ꯑꯖꯃꯥꯏꯁ ꯍꯥꯏꯇꯥꯔꯦ, ꯅꯨꯡꯉꯥꯏꯇꯕ ꯑꯋꯥꯕꯁꯤꯅ ꯑꯜꯂꯥꯍꯗ ꯍꯪꯒꯠꯂꯦꯕ꯫ ꯅꯨꯡꯇꯤꯒꯤ ꯑꯜꯂꯥꯍꯗ ꯍꯪꯉꯤ ꯀꯔꯤꯅ? "ꯌꯥ ꯑꯜꯂꯥꯍ, ꯉꯁꯤ ꯑꯩ ꯀꯅꯥꯒꯤ ꯃꯅꯥꯛꯇ ꯆꯠꯂꯨꯅꯣ?" ꯍꯥꯏꯅ꯫ "ꯉꯁꯤ ꯑꯩ ꯀꯅꯥꯒꯤ ꯃꯅꯥꯛꯇ ꯆꯠꯂꯨꯅꯣ?" ꯍꯥꯏꯅ ꯑꯜꯂꯥꯍꯗ ꯍꯪꯕ ꯃꯇꯝꯗ, ꯑꯜꯂꯥꯍ ꯇꯕꯥꯔꯛ ꯇꯥꯂꯥꯅ ꯍꯥꯏ ꯀꯔꯤꯅ? "ꯉꯁꯤꯅꯦ, ꯑꯗꯨꯒꯨꯝꯂꯕ ꯑꯩꯉꯣꯟꯗ ꯈ꯭ꯋꯥꯏꯗꯒꯤ ꯍꯦꯟꯅ ꯅꯨꯡꯁꯤꯔꯛꯄ ꯃꯤꯑꯣꯏꯁꯤꯡ, ꯑꯩꯒ ꯈ꯭ꯋꯥꯏꯗꯒꯤ ꯅꯛꯅꯕ, ꯑꯩꯒ ꯈ꯭ꯋꯥꯏꯗꯒꯤ ꯍꯦꯟꯅ ꯑꯩꯉꯣꯟꯗ ꯂꯨꯅ ꯈꯜꯂꯛꯄ ꯃꯤꯑꯣꯏꯁꯤꯡ ꯑꯗꯣ, ꯑꯗꯨꯒꯤ ꯃꯅꯥꯛꯇ ꯅꯪ ꯆꯠꯂꯣ, ꯑꯗꯨꯒ ꯃꯉꯣꯟꯗ ꯑꯋꯥꯕ ꯄꯤꯌꯨ, ꯑꯗꯨꯒ ꯃꯍꯥꯛꯅ ꯑꯩꯉꯣꯟꯗ ꯅꯤꯔꯛꯄ, ꯃꯍꯥꯛꯅ ꯑꯩꯉꯣꯟꯗ ꯍꯥꯏꯖꯔꯛꯄ ꯑꯗꯨꯒꯤ ꯃꯔꯝꯗꯒꯤ ꯑꯩꯅ ꯃꯥꯒꯤ ꯑꯦꯛꯖꯥꯝ ꯇꯧꯒꯦ, ꯑꯩꯅ ꯃꯥꯒꯤ ꯄꯔꯈꯥ ꯇꯧꯒꯦ, ꯑꯗꯨꯅ ꯑꯩꯅ ꯃꯥꯒꯤ ꯁꯕꯔ ꯀꯌꯥꯝ ꯌꯥꯝ ꯀꯟꯕꯅꯣ ꯍꯥꯏꯕꯁꯦ ꯑꯩ ꯌꯦꯡꯒꯦ, ꯑꯗꯨꯅ ꯅꯪ ꯆꯠꯂꯨ ꯑꯩꯒꯤ ꯃꯥꯒꯤ ꯑꯗꯨꯒꯨꯝꯂꯕ ꯑꯩꯉꯣꯟꯗ ꯈ꯭ꯋꯥꯏꯗꯒꯤ ꯅꯨꯡꯁꯤꯔꯛꯄ ꯃꯤꯑꯣꯏꯁꯤꯡ ꯑꯗꯨꯒꯤ ꯃꯅꯥꯛꯇ" ꯍꯥꯏꯅ ꯑꯜꯂꯥꯍꯅ ꯍꯥꯏꯌꯦꯕ꯫ ꯑꯗꯨꯅ ꯏꯟꯁꯥꯟ ꯃꯤꯑꯣꯏꯕ ꯑꯩꯈꯣꯏꯗ ꯑꯋꯥꯕ ꯃꯌꯥꯝ ꯑꯃ ꯂꯥꯛꯑꯦ ꯍꯥꯏꯅ ꯑꯩꯈꯣꯏꯅ ꯋꯥꯈꯜ ꯍꯟꯊꯕ ꯌꯥꯗꯦ꯫ ꯑꯜꯂꯥꯍꯒꯤ ꯃꯅꯥꯛꯇ ꯑꯣꯟꯁꯤꯟꯒꯗꯕꯅꯤ, ꯁꯕꯔ ꯇꯧꯒꯗꯕꯅꯤ꯫ ꯑꯜꯂꯥꯍꯅ ꯅꯪꯒꯤ ꯅꯅꯥꯛꯇ ꯅꯨꯡꯁꯤꯕꯒꯤꯗꯃꯛꯇ ꯊꯥꯔꯛꯏꯕꯅꯦꯕꯀꯣ꯫ ꯑꯗꯨ ꯑꯃ ꯈꯪꯁꯤ ꯑꯩꯈꯣꯏꯒꯤꯗ꯫ ꯑꯃꯁꯨ ꯏꯀꯥꯏꯕꯒꯤ ꯋꯥꯐꯝꯅꯤ, ꯑꯗꯨꯕꯨ ꯏꯀꯥꯏꯔꯁꯨ ꯑꯩ ꯃꯌꯥꯝꯗ ꯃꯁꯤ ꯍꯥꯏꯗꯕꯗꯤ ꯌꯥꯗ꯭ꯔꯕ ꯋꯥꯐꯝ ꯑꯣꯏꯕꯒꯤꯗꯃꯛꯇ ꯑꯩ ꯃꯌꯥꯝꯗ ꯍꯥꯏꯔꯕꯅꯦꯕ꯫ ꯁꯤ ꯑꯩꯈꯣꯏꯒꯤ ꯁꯃꯥꯖꯇ ꯌꯥꯝꯅ ꯅꯨꯄꯥ ꯑꯣꯏꯔꯒꯅ ꯃꯁꯥꯅ ꯃꯁꯥꯒꯤ ꯑꯄꯥꯝꯕꯁꯤ ꯃꯈꯨꯠꯀꯤ ꯖꯔꯤꯌꯥꯗꯒꯤ ꯃꯅꯤ ꯊꯣꯛꯍꯜꯂꯤꯕ꯫ ꯀꯅꯥꯒꯨꯝꯕ ꯅꯨꯄꯥꯁꯤꯡ ꯑꯁꯤꯅ ꯃꯍꯥꯛꯀꯤ ꯃꯅꯥꯛꯇ ꯃꯥꯒꯤ ꯅꯨꯄꯤꯗꯨ ꯂꯩꯇ꯭ꯔꯕꯅꯤꯅ, ꯃꯍꯥꯛꯀꯤ ꯑꯄꯥꯝꯕꯁꯤ ꯄꯥꯡꯊꯣꯛꯅꯉꯥꯏꯗꯃꯛꯇ ꯀꯗꯥꯏꯗꯒꯤ ꯂꯝꯕꯤꯁꯤ ꯂꯩꯕꯅꯣ ꯍꯥꯏꯅ ꯊꯤꯔꯛꯄ ꯃꯇꯝꯗꯗꯤ, ꯃꯥꯒꯤ ꯅꯨꯄꯤꯗꯨ ꯂꯩꯇ꯭ꯔꯕꯅꯤꯅ, ꯃꯍꯥꯛꯀꯤ ꯃꯈꯨꯠ ꯑꯗꯨꯅ ꯃꯍꯥꯛꯀꯤ ꯍꯛꯆꯥꯡꯒꯤ ꯏꯀꯥꯏꯕꯗ, ꯍꯥꯏꯕꯗꯤ ꯏꯀꯥꯏꯔꯕ ꯑꯗꯨꯝ ꯃꯐꯝ ꯖꯤꯁꯝ ꯑꯗꯨꯗ ꯃꯍꯥꯛꯀꯤ ꯃꯈꯨꯠ ꯑꯗꯨꯅ ꯆꯂꯥꯏꯔꯒ, ꯃꯍꯥꯛꯀꯤ ꯃꯁꯥꯗꯒꯤ ꯅꯨꯡꯉꯥꯏꯕ ꯑꯣꯏꯍꯜꯂꯒ ꯃꯅꯤ ꯊꯣꯛꯍꯜꯂꯤꯕ ꯃꯤꯑꯣꯏꯁꯤꯡꯁꯨ ꯃꯌꯥꯝ ꯌꯥꯎꯏ꯫ ꯃꯍꯥꯛꯇꯨ ꯖꯤꯅꯥꯗꯒꯤ ꯍꯦꯟꯅ ꯐꯠꯇꯦꯕ꯫ ꯑꯗꯨꯝ ꯃꯤꯁꯤꯡ, ꯑꯗꯨꯝꯕ ꯅꯨꯄꯥꯁꯤꯡ ꯑꯗꯨ ꯃꯥꯒꯤ ꯃꯄꯥꯡꯒꯜ, ꯍꯌꯦꯡ ꯃꯥꯅ ꯅꯨꯄꯤ ꯊꯤꯔꯛꯑꯕ ꯃꯇꯨꯡꯗ, ꯃꯥꯒꯤ ꯅꯨꯄꯤ ꯑꯗꯨꯒ ꯂꯩꯃꯤꯟꯅꯕ ꯃꯇꯝꯗ ꯃꯥꯒꯤ ꯑꯣꯏꯒꯗꯕ ꯃꯄꯥꯡꯒꯜ ꯀꯩꯗꯧꯅꯨꯡꯗ ꯑꯗꯨꯒꯤ ꯃꯄꯥꯡꯒꯜ ꯋꯥꯠꯂꯗꯕꯅꯤ, ꯅꯨꯄꯥ ꯑꯣꯏꯒꯦꯔꯥ ꯅꯨꯄꯤ ꯑꯣꯏꯒꯦꯔꯥ꯫ ꯃꯔꯝꯗꯤ ꯑꯜꯂꯥꯍꯅ ꯁꯤꯖꯤꯟꯅꯧ ꯍꯥꯏꯕ ꯂꯝꯕꯤꯗ ꯃꯥꯅ ꯁꯤꯖꯤꯟꯅꯗꯕꯤꯗ, ꯅꯠꯇꯕ ꯂꯝꯕꯤꯗ ꯁꯤꯖꯤꯟꯅꯔꯕꯅꯦ, ꯍꯌꯦꯡ ꯁꯤꯖꯤꯟꯅꯅꯤꯡꯉꯥꯏ ꯃꯇꯝꯗ ꯌꯧꯔꯛꯄ ꯃꯇꯝꯗ ꯃꯍꯥꯛꯅ ꯃꯄꯥꯡꯒꯜ ꯋꯥꯠꯂꯗꯕꯅꯦꯕ꯫ ꯑꯗꯨꯗꯁꯨ ꯅꯠꯇꯦ, ꯑꯗꯨꯒꯨꯝꯂꯕ ꯅꯨꯄꯥꯁꯤꯡ, ꯃꯈꯨꯠꯅ ꯃꯁꯥꯒꯤ ꯑꯄꯥꯝꯕ ꯄꯥꯡꯊꯣꯛꯏꯕ ꯅꯨꯄꯥꯁꯤꯡ ꯑꯗꯣ, ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯅ ꯃꯍꯥꯛꯀꯤ ꯃꯈꯨꯠ ꯑꯁꯦ ꯃꯕꯨꯛ ꯀꯪꯍꯜꯂꯒ ꯑꯉꯥꯡ ꯄꯣꯛꯍꯟꯕꯤꯒꯅꯤ꯫ ꯌꯦꯡꯉꯨ, ꯕꯦꯁꯔꯝ ꯈ꯭ꯋꯥꯏꯗꯒꯤ ꯐꯠꯇꯕ ꯒꯨꯅꯥꯅꯤ꯫ ꯑꯗꯨꯒꯤ ꯃꯍꯨꯠꯇꯗꯤ ꯅꯨꯄꯤ ꯃꯌꯥꯝ ꯑꯃ ꯂꯩ ꯗꯨꯅꯤꯌꯥꯗ, ꯑꯜꯂꯥꯍ ꯔꯕꯨꯜ ꯏꯖꯠ ꯅꯍꯥꯛꯀꯤꯗꯃꯛꯇꯅꯤ ꯍꯥꯏꯅ ꯁꯦꯝꯃꯒ, ꯑꯗꯨꯁꯤꯡ ꯑꯗꯨ ꯑꯜꯂꯥꯍꯗ ꯗꯨꯋꯥ ꯇꯧ ꯍꯥꯏꯖꯧ, ꯑꯗꯨꯒ ꯅꯪꯒꯤ ꯅꯥꯛꯇ ꯅꯤꯀꯥ ꯇꯧꯔ ꯊꯝꯃꯨ꯫ ꯑꯗꯨꯗꯤ ꯅꯠꯇꯦ꯫ ꯍꯔꯥꯝ ꯃꯥꯜ, ꯍꯔꯥꯝ ꯃꯥꯜ꯫ ꯑꯗꯨꯒ ꯑꯃꯅ ꯀꯔꯤ? ꯖꯥꯏꯖ ꯑꯣꯏꯕ ꯃꯔꯝꯁꯤꯡ ꯑꯁꯤꯗ ꯑꯩꯈꯣꯏꯅ ꯆꯠꯍꯧꯗꯕ, ꯍꯔꯥꯝꯅ ꯍꯦꯟꯅ ꯅꯨꯡꯉꯥꯏꯅ ꯈꯜꯂꯒ ꯇꯥꯔꯒꯗꯤ, ꯑꯗꯨꯒꯤ ꯂꯝꯕꯤꯗꯨꯗ ꯑꯗꯨꯃꯛ ꯑꯜꯂꯥꯍꯅ ꯃꯉꯣꯟꯗ ꯂꯩꯆꯨꯍꯜꯂꯗꯕꯅꯦ꯫ ꯃꯔꯝꯗꯤ ꯃꯥꯅ ꯐꯠꯇꯕ ꯂꯝꯕꯤ ꯑꯜꯂꯥꯍꯅ ꯇꯧꯒꯅꯨ ꯍꯥꯏꯕ ꯑꯗꯨ ꯌꯥꯗꯕꯤꯗ ꯃꯥꯅ ꯑꯗꯨꯅ ꯍꯦꯟꯅ ꯐꯩ, ꯑꯗꯨꯅ ꯐꯩ ꯍꯥꯏꯅ ꯈꯜꯂ ꯈꯜꯂ ꯇꯧꯕꯗꯨ, ꯑꯗꯨꯒꯤꯗꯃꯛꯇ ꯑꯜꯂꯥꯍ ꯔꯕꯨꯜ ꯏꯖꯠꯅ ꯃꯉꯣꯟꯗ ꯂꯩꯆꯨꯍꯜꯂꯤꯕꯅꯦꯕ꯫ ꯍꯧꯖꯤꯛꯀꯤ ꯅꯨꯄꯤꯁꯤꯡꯁꯦ ꯑꯉꯛꯄꯅꯤ, ꯅꯨꯄꯥꯁꯤꯡꯁꯨ ꯑꯉꯛꯄꯅꯤ꯫ ꯖꯤꯅꯥ ꯀꯥꯏꯁꯦ ꯍꯦꯛꯇ ꯐꯥꯒꯤꯒꯤ ꯇꯥꯏꯞꯇ꯫ ꯅꯨꯡꯁꯤꯅꯕ, ꯃꯥꯅ ꯑꯩ ꯂꯧꯔꯗꯕꯅꯤ ꯍꯥꯏꯅ ꯈꯜꯂꯒ ꯅꯪꯒꯤ ꯑꯔꯩꯕ ꯑꯃꯈꯛ ꯂꯣꯏꯅ ꯀꯠꯊꯣꯛꯄ ꯇꯥꯔꯒꯗꯤ, ꯑꯔꯦ ꯚꯥꯏ ꯁꯥꯍꯕ, ꯅꯪ ꯈꯪꯉꯕ꯭ꯔꯥꯕ ꯃꯥꯅ ꯅꯪ ꯂꯧꯔꯅꯤ ꯍꯥꯏꯕꯁꯦ? ꯅꯪ ꯈꯪꯉꯕ꯭ꯔꯥꯕ? ꯀꯞꯄꯤꯗꯨ ꯆꯨꯝꯃꯦ, ꯀꯞꯄꯤꯗꯨ ꯅꯨꯄꯤ ꯅꯈꯣꯏꯅ ꯀꯞꯄꯤꯗꯨ ꯑꯗꯨꯗꯒꯤ ꯍꯦꯟꯅ ꯀꯞꯀꯅꯦꯕ꯫ ꯀꯔꯤ, ꯀꯃꯥꯏꯅ ꯀꯞꯀꯗ꯭ꯔꯣꯃꯣ? ꯅꯪꯒꯤ ꯅꯁꯥꯒꯤ ꯈ꯭ꯋꯥꯏꯗꯒꯤ ꯏꯝꯄꯣꯔꯇꯦꯟ ꯑꯣꯏꯕ ꯍꯛꯆꯥꯡꯒꯤ ꯖꯤꯁꯝ ꯑꯃꯕꯨ ꯅꯪ ꯀꯅꯥꯁꯨ ꯂꯩꯇꯕ, ꯑꯜꯂꯥꯍꯅꯁꯨ ꯌꯥꯗꯕ ꯍꯔꯥꯝ ꯑꯣꯏꯕ ꯔꯤꯂꯦꯁꯟꯁꯤꯞꯇ ꯂꯩꯔꯕ ꯃꯇꯨꯡ ꯃꯔꯤ ꯃꯇꯥ ꯑꯣꯏꯖꯟꯅꯔꯒ ꯅꯪ ꯑꯩꯅ ꯂꯧꯔꯗꯕꯅꯤ, ꯑꯗꯨꯅ ꯅꯪꯒꯤ ꯅꯁꯥꯗꯨ ꯌꯨꯝ ꯀꯠꯊꯣꯔꯛꯑꯣ ꯍꯥꯏꯔꯒꯕꯨ ꯂꯣꯏꯅꯃꯛ ꯄꯤꯊꯣꯛꯑꯒ ꯀꯠꯊꯣꯛꯏ꯫ ꯑꯗꯨꯅꯗꯤ ꯀꯔꯝꯅ ꯃꯥꯒꯤ ꯑꯄꯥꯝꯕꯗꯨ ꯐꯪꯉ ꯃꯇꯨꯡ ꯅꯪ ꯅꯥꯛꯇ ꯃꯊꯪ ꯀꯃꯥꯏꯅ ꯂꯥꯛꯀꯅꯤ? ꯂꯥꯛꯑꯣꯏ ꯍꯥꯏꯕ ꯁꯩꯇꯥꯟꯅ ꯏꯟꯖꯤꯜꯂꯤꯕꯅꯦꯕ, ꯅꯪꯉꯣꯟꯗ ꯊꯥꯖꯍꯜꯂꯤꯕꯅꯦꯕ꯫ ꯂꯧꯈ꯭ꯔꯅꯤ, ꯂꯣꯏꯔꯅꯤ, ꯃꯊꯪ ꯅꯪꯒꯤ ꯑꯣꯏꯕ ꯉꯝꯃꯔꯣꯏ꯫ ꯀꯃꯥꯏꯅ ꯑꯣꯏꯒꯅꯤ? ꯑꯣꯏꯔꯣꯏ꯫ ꯑꯗꯨꯒ ꯅꯨꯡꯁꯤꯅꯔꯤꯕꯅꯤ ꯍꯥꯏꯅ ꯍꯧꯖꯤꯛ ꯃꯇꯝꯗ ꯖꯥꯏꯖ ꯑꯣꯏꯗꯦ, ꯍꯔꯥꯝꯅꯦ꯫